ꯃꯤꯌꯥꯝꯒꯤꯗꯃꯛꯇ ꯉꯁꯤꯒꯤ ꯇꯣꯄꯤꯛ, ꯋꯥꯔꯣꯏꯁꯤꯟ ꯄꯨꯔꯛꯄ ꯉꯝꯗ꯭ꯔꯕ ꯂꯩꯉꯥꯛ ꯍꯥꯏꯕꯁꯤꯗꯅꯤ꯫ ꯃꯗꯨꯗꯤ ꯁꯦꯟꯇꯔꯗꯒꯤ ꯍꯧꯔꯀꯥꯟꯗ ꯑꯦꯄ꯭ꯔꯤꯜ 5 ꯁꯦꯟꯇꯔꯗ ꯁ꯭ꯋꯥꯏꯁꯤ ꯃꯤꯅꯤꯁꯇꯔ ꯑꯣꯐ ꯍꯣꯝ ꯑꯦꯐꯤꯌꯔꯁꯅ ꯏꯅꯤꯁꯤꯌꯦꯇꯤꯞ ꯂꯧꯔꯀꯥꯟꯗ ꯃꯥꯏꯀꯩ ꯑꯅꯤꯃꯛꯀꯤ, ꯎꯡꯈꯠꯅꯔꯤꯕ ꯃꯥꯏꯀꯩ ꯑꯅꯤꯃꯛꯀꯤ CSOꯁꯤꯡ ꯋꯥꯔꯤ ꯁꯥꯕꯒꯤ ꯇꯥꯡꯀꯛ ꯑꯃ ꯑꯩꯈꯣꯏ ꯎꯕ ꯐꯪꯉꯨꯔꯦ꯫ ꯁꯔꯨꯛ ꯌꯥꯔꯨꯕꯁꯤꯡꯅ ꯇꯥꯛꯄꯤ ꯃꯗꯨꯗꯤ ꯃꯁꯤ ꯋꯥꯔꯤ ꯁꯥꯕ ꯍꯧꯕꯒꯤ ꯇꯥꯡꯀꯛ ꯑꯍꯥꯟꯕ ꯈꯣꯡꯊꯥꯡꯗꯨ ꯅꯠꯇꯦ, ꯋꯥꯔꯤ ꯁꯥꯕ ꯌꯥꯅꯅꯕꯒꯤ ꯂꯝꯕꯤ ꯁꯦꯝꯕꯅꯦ ꯍꯥꯏꯅ ꯃꯌꯥꯝ ꯄꯨꯝꯅꯃꯛꯅ ꯑꯗꯨꯋꯥꯏꯗ welcome ꯇꯧꯈꯤ꯫ ꯑꯗꯨꯒ ꯀꯔꯤꯒꯨꯝꯕ ꯀꯥꯟꯗ ꯋꯥꯔꯤ ꯁꯥꯕꯁꯤ ꯇꯥꯡꯀꯛ ꯅꯥꯏꯅ ꯆꯠꯊꯔꯛꯀꯗ꯭ꯔꯥ ꯍꯥꯏꯅ ꯎꯔꯝꯕ ꯋꯥꯈꯜꯂꯣꯟꯗꯨꯅꯤ꯫ ꯇꯧꯕꯇꯕꯨ ꯉꯁꯤ ꯇꯥꯡ 24 ꯋꯥꯔꯤ ꯁꯥꯕ ꯍꯥꯏꯅ ꯍꯥꯟꯅꯗꯒꯤ ꯄ꯭ꯂꯥꯟ ꯇꯧꯔ ꯂꯩꯔꯝꯕꯅꯤ꯫ ꯑꯗꯨꯕꯨ ꯃꯅꯤꯄꯨꯔꯒꯤ ꯇꯝꯄꯥꯛꯀꯤ ꯃꯐꯝꯁꯤꯡꯗꯒꯤ, ꯇꯝꯄꯥꯛꯀꯤ ꯁꯥꯏꯠꯇꯒꯤ ꯆꯠꯀꯗꯕ CSOꯁꯤꯡ ꯁ꯭ꯋꯥꯏꯗ ꯁꯔꯨꯛ ꯌꯥꯔꯔꯣꯏꯅ ꯆꯠꯈꯤꯗ꯭ꯔꯦ꯫ ꯑꯗꯨꯒ ꯂꯥꯛꯀꯗꯕ ꯊꯥ ꯑꯁꯤꯒꯤ ꯇꯥꯡ 27ꯇ ꯄꯥꯡꯊꯣꯛꯀꯗꯕ ꯑꯩꯈꯣꯏꯒꯤ ꯃꯤꯐꯝꯗꯨꯁꯨ ꯁꯔꯨꯛ ꯌꯥꯕꯒꯤ ꯃꯃꯤ ꯇꯥꯔꯛꯇꯕꯒꯤ ꯐꯤꯕꯝꯅꯤ꯫ ꯑꯗꯨꯒ ꯂꯥꯛꯏ ꯋꯥꯐꯝꯗꯤ ꯑꯍꯥꯟꯕꯒꯤꯁꯤ ꯃꯔꯨꯑꯣꯏꯅ ꯃꯥꯏꯀꯩ ꯑꯃ ꯍꯥꯏꯕ ꯇꯥꯏ, ꯇꯝꯄꯥꯛꯀꯤ CSOꯁꯤꯡꯒꯤ ꯃꯥꯏꯀꯩꯗꯒꯤ ꯆꯠꯂꯨꯕꯁꯤ ꯑꯃꯨꯀꯣꯒꯤ ꯃꯥꯏꯀꯩ ꯑꯃꯁꯨꯡ ꯐꯣꯛꯁꯀꯤ ꯃꯥꯏꯀꯩꯗꯒꯤ ꯑꯍꯥꯟꯕꯒꯤ ꯋꯥꯔꯤ ꯁꯥꯟꯅꯕꯒꯤ ꯇꯥꯡꯀꯛꯇꯨ ꯋꯥꯔꯤ ꯁꯥꯕꯃꯛ ꯅꯠꯇ꯭ꯔꯁꯨ ꯂꯥꯛꯀꯗꯕ ꯅꯨꯃꯤꯠꯁꯤꯡꯗ ꯁꯥꯔꯛꯀꯗꯕ ꯋꯥꯔꯤꯒꯤ ꯂꯝꯕꯤ ꯌꯥꯠꯄ ꯍꯥꯏꯅ ꯌꯥꯝꯅ ꯒꯨꯗ will ꯑꯃꯗ ꯆꯠꯂꯨꯕꯅꯤ꯫ ꯇꯧꯕꯇꯕꯨ ꯑꯣꯏꯔꯛꯏꯕ ꯐꯤꯕꯝꯁꯤꯡꯁꯤꯅ ꯁꯨꯝ ꯁꯨꯝ ꯈꯔ ꯈꯔ ꯁꯨꯝ ꯈꯔ ꯈꯔ ꯁꯨꯝ ꯂꯩꯊꯔꯛ, ꯈꯔ ꯈꯔ ꯁꯨꯝ ꯂꯩꯊꯔꯛ, ꯑꯗꯨꯒ ꯅꯨꯡꯉꯥꯏꯇꯕ ꯃꯌꯥꯝ ꯊꯣꯛꯂꯛꯄ, ꯑꯗꯨꯒ ꯃꯥꯏꯀꯩ ꯑꯃꯔꯣꯝꯒꯤ ꯀꯨꯀꯤꯔꯣꯝꯒꯤ ꯃꯥꯏꯀꯩꯗꯒꯤ ꯆꯠꯂꯨꯕ CSOꯁꯤꯡꯗꯨ ꯋꯥꯔꯤ ꯁꯥꯟꯅꯕ ꯂꯣꯏꯔ ꯃꯇꯨꯡ ꯑꯣꯛꯄꯒꯤ ꯀꯔꯤꯒꯤ ꯊꯧꯔꯝꯁꯤꯡ ꯎꯕ ꯀꯥꯟ, ꯃꯗꯨꯒꯤ ꯃꯈꯥ ꯇꯥꯔꯛꯄꯗ ꯑꯇꯣꯞ ꯑꯇꯣꯞꯄ ꯃꯤꯐꯝꯁꯤꯡ ꯄꯥꯡꯊꯣꯔꯛꯄ, ꯃꯗꯨꯋꯥꯏꯗꯨꯗ ꯏꯝꯄꯣꯔꯇꯦꯟꯁ ꯍꯥꯏꯕ ꯇꯥꯏꯌꯦ, ꯃꯥꯏꯀꯩ ꯑꯃꯔꯣꯝꯒꯤ ꯏꯝꯄꯣꯔꯇꯦꯟꯁꯁꯤ ꯀꯟꯅ ꯁꯨ ꯒ꯭ꯔꯨꯞꯇ ꯂꯩꯕ, ꯃꯗꯨꯗꯤ ꯑꯩꯈꯣꯏꯒꯤ KNO ꯑꯃꯁꯨꯡ UPFꯀꯤ ꯁ꯭ꯋꯥꯏꯁꯤꯗ ꯃꯣꯏꯅ ꯑꯌꯥꯝꯕ ꯏꯝꯄꯣꯔꯇꯦꯟ ꯔꯣꯜ ꯑꯗꯨꯒ ꯀꯤ ꯔꯣꯜꯁꯤ ꯂꯧꯁꯤꯜꯂꯛꯄ ꯍꯥꯏꯕ ꯇꯥꯏꯌꯦ, CSO ꯑꯃ ꯑꯣꯏꯕꯒꯤ ꯑꯗꯨꯒꯨꯝꯕ ꯂꯦꯚꯦꯜꯗꯨ ꯑꯣꯏꯔꯛꯇꯕ꯫ ꯑꯗꯨꯅ ꯂꯥꯛꯏ ꯋꯥꯐꯝꯗꯤ ꯃꯈꯣꯏꯅꯁꯨ ꯑꯇꯣꯞꯄ ꯐꯤꯔꯦꯞꯁꯤꯡ ꯂꯧꯔꯛꯏ, ꯃꯗꯨꯗꯤ ꯃꯊꯪꯒꯤ ꯋꯥꯔꯤ ꯁꯥꯕꯗꯗꯤ CSOꯁꯤꯡ, ꯇꯝꯄꯥꯛꯀꯤ CSOꯁꯤꯡꯒ ꯋꯥꯔꯤ ꯁꯥꯕꯒꯤ ꯃꯊꯧ ꯇꯥꯗꯦ, ꯑꯗꯨꯒ ꯋꯥꯔꯤ ꯁꯥꯟꯅꯔꯒꯁꯨ MHAꯒꯤ ꯃꯤꯍꯨꯠꯁꯤꯡꯒꯗꯃꯛ ꯁꯥꯔꯅꯤ ꯍꯥꯏꯕꯅꯤ꯫ ꯑꯗꯨꯒ ꯍꯧꯖꯤꯛ ꯂꯥꯛꯏꯁꯤꯅ ꯇꯝꯄꯥꯛꯂꯣꯝꯒꯤ ꯃꯥꯏꯀꯩꯗꯒꯤ ꯁꯨꯒꯤ ꯀꯔꯤꯒꯤ ꯌꯥꯝ ꯑꯆꯧꯕ ꯔꯣꯜ ꯑꯃ ꯂꯧꯁꯤꯜꯂꯛꯑꯃꯤꯅ, ꯁꯨꯗ ꯂꯩꯔꯤꯕꯁꯤꯡ ꯀꯔꯤꯁꯤꯡꯁꯤꯒꯤ ꯔꯤꯄ꯭ꯔꯖꯦꯟꯇꯦꯇꯤꯞꯁꯤꯡꯁꯦ ꯑꯩꯈꯣꯏꯅ ꯋꯥꯔꯤ ꯁꯥꯔꯨꯔꯒꯗꯤ ꯃꯈꯣꯏꯕꯨ ꯔꯤꯀꯛꯅꯤꯁꯟ ꯄꯤꯕ, ꯑꯗꯨꯒ CSO ꯑꯃꯒꯤ ꯑꯣꯏꯕꯒꯤ ꯂꯦꯚꯦꯜꯗꯨꯗ ꯑꯣꯏꯔꯛꯇ꯭ꯔꯒꯗꯤ ꯀꯩꯗꯧꯅꯔꯨꯅꯤ ꯋꯥꯔꯤ ꯃꯈꯥ ꯁꯥꯗꯅ ꯍꯥꯏꯕꯒꯤ ꯐꯤꯔꯦꯞꯇꯨꯅꯅꯤ꯫ ꯑꯗꯨꯅ ꯃꯔꯝ ꯑꯣꯏꯔꯀꯥꯟꯗ ꯉꯁꯤꯒꯤ ꯋꯥꯔꯤ ꯁꯥꯅꯦꯅ ꯇꯧꯔꯝꯕꯗꯣ ꯆꯠꯈꯤꯗꯕ, ꯑꯃꯨꯀꯣꯒꯤ ꯐꯤꯔꯦꯞ ꯂꯧꯈꯤꯕ, ꯑꯗꯨꯒ ꯃꯊꯪ ꯇꯥꯡ 27ꯀꯤ ꯋꯥꯔꯤ ꯁꯥꯕꯗꯨꯁꯨ ꯆꯠꯀꯗꯧꯕ ꯃꯥꯜꯂꯛꯇꯕꯒꯤ ꯐꯤꯕꯝꯗꯨꯅ ꯂꯥꯛꯑꯀꯥꯟꯗ ꯉꯁꯤꯒꯤ ꯇꯣꯄꯤꯛꯁꯦ ꯋꯥꯔꯣꯏꯁꯤꯟ ꯄꯨꯔꯛꯄ ꯉꯝꯗꯕ ꯂꯩꯉꯥꯛ ꯍꯥꯏꯕꯅꯤ꯫ ꯑꯗꯨꯒ ꯋꯥꯔꯣꯏꯁꯤꯟ ꯄꯨꯔꯛꯄ ꯉꯝꯗꯕ ꯂꯩꯉꯥꯛ ꯍꯥꯏꯕ ꯀꯥꯟꯗ ꯑꯃꯨꯀꯣꯒꯤ ꯃꯥꯏꯀꯩꯗꯒꯤ ꯊꯝꯕꯤꯔꯛꯏꯁꯤ ꯍꯣꯝ ꯃꯤꯅꯤꯁꯇ꯭ꯔꯤꯅ ꯁꯤꯝꯄꯜ ꯅꯦꯒꯣꯁꯤꯌꯦꯇꯔ, ꯏꯆꯝ ꯆꯝꯕ ꯋꯥꯔꯤ ꯈꯛꯇꯪ ꯇꯥꯕ ꯑꯣꯏꯕ, ꯑꯗꯨꯒ ꯋꯥꯌꯦꯜ ꯍꯥꯏꯔꯛꯄ ꯀꯥꯟꯗ ꯑꯆꯨꯝ ꯑꯔꯥꯟ ꯄꯨꯊꯣꯛꯄ ꯉꯝꯃꯛꯇꯕ, ꯀꯅꯥꯒꯨꯝꯕ ꯈꯔꯅ ꯍꯦꯟꯗꯣꯛꯅ ꯗꯤꯃꯥꯟ ꯇꯧꯔꯁꯨ, "ꯍꯣꯏ, ꯑꯗꯨꯋꯥꯏꯗꯨꯗꯤ ꯌꯥꯕ ꯉꯝꯃꯣꯏ, ꯑꯗꯨꯋꯥꯏꯗꯨ ꯌꯥꯐꯝ ꯊꯣꯛꯇꯦ, ꯑꯗꯨꯋꯥꯏꯗꯨ ꯗꯤꯃꯥꯟ ꯇꯧꯐꯝ ꯊꯣꯛꯇꯦ" ꯀꯥꯏ ꯍꯥꯏꯕꯒꯤ ꯌꯥꯝꯅ ꯑꯆꯧꯕ ꯚꯣꯀꯦꯜ ꯑꯃ ꯑꯣꯏꯐꯝ ꯊꯣꯛꯄꯗꯨꯒꯤ ꯔꯣꯜꯗꯣ ꯂꯧꯗ꯭ꯔꯃꯤꯅ, ꯑꯗꯨꯋꯥꯏꯗꯨꯗꯅꯦ ꯁꯤꯝꯄꯜ ꯅꯦꯒꯣꯁꯤꯌꯦꯇꯔ ꯑꯣꯏꯅ ꯁꯨꯝ ꯇꯨꯃꯤꯟꯅ ꯐꯝꯃꯒ ꯂꯩꯔꯦ ꯐꯤꯕꯝꯗꯨꯃꯛꯇꯤ꯫ ꯑꯗꯨꯋꯥꯏꯗꯨꯗꯗꯤ ꯁꯔꯨꯛ ꯌꯥꯔꯣꯏ ꯃꯊꯧ ꯇꯥꯗꯧ ꯃꯥꯟꯗꯦ꯫ ꯋꯥꯔꯣꯏꯁꯤꯟ ꯄꯨꯔꯛꯄꯒꯤ ꯐꯤꯕꯝꯗꯨ ꯃꯥꯟꯗ꯭ꯔꯦ꯫ ꯋꯥꯔꯤ ꯁꯥꯔꯤ ꯍꯥꯏꯕꯗꯨꯈꯛ ꯎꯠꯄꯒꯤ ꯐꯤꯕꯝ ꯃꯥꯜꯂꯦ ꯍꯥꯏꯔꯛꯄꯅꯦ꯫ ꯑꯗꯨꯅ ꯃꯈꯥ ꯇꯥꯔꯛꯄꯁꯦ ꯋꯥꯔꯤ ꯁꯥꯕ ꯌꯥꯎꯔꯔꯣꯏ ꯍꯥꯏꯕꯒꯤ ꯇꯥꯡꯀꯛ ꯐꯤꯔꯦꯞꯁꯤꯅꯤ ꯂꯥꯛꯏꯁꯦ꯫ ꯑꯗꯨꯒ ꯃꯅꯤꯄꯨꯔꯒꯤ ꯑꯃꯨꯛ ꯌꯦꯡꯀꯥꯟꯗꯅ ꯅꯍꯥꯟ ꯁꯤꯔꯣꯏ ꯂꯤꯂꯤ ꯍꯧꯕ ꯅꯨꯃꯤꯠ ꯑꯗꯨꯋꯥꯏꯗꯨꯗ ꯀꯣꯚꯔꯦꯖ ꯇꯧꯅꯕ ꯑꯣꯏꯅ ꯍꯔꯥꯎ ꯍꯔꯥꯎ ꯆꯠꯆꯈꯤꯕ ꯑꯗꯨꯒꯨꯝꯕ ꯄꯥꯎꯃꯤꯁꯤꯡꯗꯨꯅ ꯇꯣꯡꯕ ꯃꯅꯤꯄꯨꯔ ꯁ꯭ꯇꯦꯠ ꯇ꯭ꯔꯥꯟꯁꯄꯣꯔꯠꯀꯤ ꯕꯁꯇꯨꯗꯒꯤ ꯃꯅꯤꯄꯨꯔ ꯊꯥꯕꯗꯣ ꯃꯨꯊꯠꯂꯣ ꯍꯥꯏꯔꯃꯤꯅ ꯑꯗꯨꯋꯥꯏꯗꯨꯒꯤ ꯐꯤꯔꯦꯞꯇꯨꯅ ꯑꯃꯨꯛ ꯌꯥꯝ ꯁꯥꯊꯤꯔꯛꯏꯁꯦ꯫ ꯀꯃꯥꯏꯅ ꯊꯣꯛꯂꯛꯈ꯭ꯔꯤꯅꯣ? ꯑꯗꯨꯒꯤ ꯗꯤꯁꯤꯖꯟꯗꯨ ꯀꯅꯥꯅ ꯂꯧꯕꯅꯣ ꯍꯥꯏꯕꯒꯤ ꯇꯥꯡꯀꯛꯁꯤꯡ ꯀꯔꯤꯁꯤꯡ ꯃꯃꯥꯡꯗ ꯃꯅꯨꯡ ꯍꯨꯠꯄꯗ ꯌꯥꯝ ꯈꯟꯅꯖꯈ꯭ꯔꯦ꯫ ꯑꯗꯨꯒ ꯍꯧꯖꯤꯛ ꯐꯥꯎ ꯂꯩꯔꯤꯁꯦ ꯅꯨꯃꯤꯠ 15ꯅꯤꯒꯤ ꯏꯟꯀ꯭ꯋꯥꯔꯤ ꯀꯃꯤꯇꯤ ꯑꯃ, ꯏꯟꯀ꯭ꯋꯥꯔꯤ ꯀꯃꯤꯇꯤꯗꯨꯅ ꯄꯤꯈꯠꯂꯛꯇꯧ ꯔꯤꯄꯣꯔꯠꯁꯦ ꯅꯨꯃꯤꯠ 15ꯅꯤ ꯉꯥꯏꯕ ꯑꯃꯗꯤ ꯆꯪꯉꯦ꯫ ꯅꯨꯃꯤꯠ ꯈꯔꯅꯤꯗꯤ ꯍꯧꯈ꯭ꯔꯦ꯫ ꯑꯌꯥꯝꯕ ꯅꯨꯃꯤꯠ ꯈꯛꯇ ꯉꯥꯏꯍꯧꯔꯦ ꯋꯥꯠꯂꯤꯁꯤꯡꯁꯦ꯫ ꯑꯃꯨꯛ ꯀꯣꯀꯣꯒꯤ ꯃꯥꯏꯀꯩꯗꯒꯤ ꯏꯟꯀ꯭ꯋꯥꯔꯤ ꯀꯃꯤꯇꯤꯒꯤ ꯑꯗꯨꯒꯨꯝꯕ ꯂꯦꯚꯦꯜ ꯑꯣꯐ ꯏꯟꯀ꯭ꯋꯥꯔꯤ ꯀꯃꯤꯇꯤꯗꯣ ꯌꯥꯅꯤꯡꯗꯦ꯫ ꯑꯗꯨꯒ ꯑꯗꯨꯋꯥꯏꯗ ꯖꯨꯗꯤꯁꯤꯌꯦꯜ ꯍꯦꯗ ꯑꯃ, ꯔꯤꯇꯥꯌꯔ ꯖꯖꯀꯨꯝꯕ ꯑꯃꯅ ꯍꯦꯗ ꯑꯣꯏꯍꯜꯂꯀꯥꯟꯗ ꯏꯟꯗꯤꯄꯦꯟꯗꯦꯟ ꯏꯟꯀ꯭ꯋꯥꯔꯤ ꯑꯃ ꯆꯠꯊꯧ ꯍꯥꯏꯕꯒꯤ ꯗꯤꯃꯥꯟꯅꯤ, ꯏꯁꯝ ꯁꯝꯅ ꯍꯥꯏꯔꯀꯥꯟꯗ꯫ ꯑꯗꯨꯒꯤ ꯃꯈꯥ ꯇꯥꯔꯛꯄꯗ ꯀꯣꯀꯣꯃꯤꯅ ꯉꯁꯤ ꯂꯧꯔꯛꯈꯤꯕ ꯐꯤꯔꯦꯞꯁꯤꯅ ꯑꯃꯨꯛ ꯃꯅꯤꯄꯨꯔꯒꯤ ꯒꯣꯚꯔꯅꯔ ꯑꯃꯁꯨꯡ ꯁꯦꯟꯇꯔ ꯂꯩꯉꯥꯛꯀꯤ ꯃꯈꯥꯗ ꯂꯩꯕ ꯂꯣꯏꯁꯪꯁꯤꯡ ꯄꯨꯝꯅꯃꯛ ꯕꯣꯏꯀꯣꯠ ꯇꯧꯔꯦ꯫ ꯁ꯭ꯋꯥꯏꯁꯤꯗ ꯆꯞ ꯆꯥꯕ ꯃꯗꯨꯋꯥꯏꯒꯤ ꯁꯣꯏꯈꯤ ꯂꯥꯟꯈꯤꯕꯁꯤꯡꯗꯣ ꯃꯤꯃꯥꯡ ꯑꯩꯈꯣꯏꯒꯤ ꯄ꯭ꯔꯖꯥ ꯈꯪꯅ, ꯄꯤꯄꯜꯁ ꯈꯪꯅ ꯑꯗꯨꯋꯥꯏꯗꯨꯗ ꯂꯥꯎꯊꯣꯛꯄ ꯍꯥꯏꯕ ꯉꯝꯗ꯭ꯔꯒꯗꯤ ꯍꯥꯏꯕꯒꯤ ꯐꯤꯕꯝꯗꯨꯅꯤ꯫ ꯑꯗꯨꯅ ꯆꯞ ꯆꯥꯅ ꯍꯧꯖꯤꯛꯁꯦ ꯂꯩꯔꯤꯕ ꯐꯤꯕꯝꯁꯦ ꯁꯦꯟꯇꯔ ꯂꯩꯉꯥꯛꯁꯨ, ꯑꯗꯨꯒ ꯁꯦꯟꯇꯔ ꯂꯩꯉꯥꯛꯅ ꯑꯃꯨꯛ ꯊꯥꯔꯛꯑꯀꯥꯟꯗ ꯂꯩꯉꯥꯛꯍꯜꯂꯤꯕ ꯃꯅꯤꯄꯨꯔꯒꯤ ꯂꯩꯉꯥꯛ, ꯒꯣꯚꯔꯅꯔꯅ ꯂꯩꯉꯥꯛ ꯄꯤꯔꯤꯕꯁꯤꯁꯨ ꯑꯅꯤꯃꯛꯁꯦ ꯋꯥꯔꯣꯏꯁꯤꯟ ꯄꯨꯔꯛꯄ ꯉꯝꯗꯕ ꯍꯥꯏꯕꯗꯨꯒꯤ ꯐꯤꯕꯝꯗꯨꯅꯤ꯫ ꯂꯣꯏꯅꯅ ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯉꯁꯤꯒꯤ ꯏꯝꯄꯦꯛ ꯅ꯭ꯌꯨꯁꯇ, ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯂꯣꯏꯅꯅ ꯉꯁꯤꯒꯤ ꯋꯥꯔꯣꯏꯁꯤꯟ ꯄꯨꯔꯛꯄ ꯉꯝꯗ꯭ꯔꯕ ꯂꯩꯉꯥꯛ ꯍꯥꯏꯕꯁꯤꯗ ꯈꯟꯅꯅꯕꯒꯤꯗꯃꯛꯇ ꯁꯔꯨꯛ ꯌꯥꯅꯅꯕ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ ꯗꯥꯛꯇꯔ ꯍꯣꯃꯦꯟ ꯊꯥꯡꯖꯝ, Faculty Member, Indira Gandhi National Tribal Universityꯅꯤ꯫ ꯑꯩ ꯑꯣꯖꯥ ꯍꯣꯃꯦꯟꯕꯨ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯑꯣꯖꯥ ꯍꯣꯃꯦꯟꯒꯤ ꯑꯣꯏꯗ ꯂꯦꯡꯁꯤꯟꯕꯤꯔꯤꯕꯁꯤ ꯗꯥꯛꯇꯔ ꯆꯤꯡꯂꯦꯟ ꯃꯩꯁꯅꯥꯝ, ꯏꯀꯅꯣꯃꯤꯛꯁ ꯗꯤꯄꯥꯔꯠꯃꯦꯟ, ꯃꯅꯤꯄꯨꯔ ꯌꯨꯅꯤꯚꯔꯁꯤꯇꯤꯅꯤ꯫ ꯑꯩ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ ꯑꯗꯨꯒ ꯑꯣꯖꯥ ꯆꯤꯡꯂꯦꯟꯒꯤ ꯑꯣꯏꯗ ꯂꯦꯡꯁꯤꯟꯕꯤꯔꯤꯕꯁꯤ ꯄ꯭ꯔꯗꯤꯞ ꯍꯥꯟꯖꯧꯕꯝ, ꯑꯦꯗꯤꯇꯔ, IRAPꯅꯤ꯫ ꯇꯥꯃꯣ ꯄ꯭ꯔꯗꯤꯞꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯣꯖꯥ ꯆꯤꯡꯂꯦꯟꯗ꯫ ꯑꯣꯖꯥ ꯆꯤꯡꯂꯦꯟ, ꯋꯥꯔꯣꯏꯁꯤꯟ ꯄꯨꯔꯛꯄ ꯉꯝꯗꯕ ꯂꯩꯉꯥꯛ ꯍꯥꯏꯕꯁꯤꯗ ꯑꯣꯖꯥ ꯏꯍꯥꯟ ꯍꯥꯟꯅ ꯑꯣꯄꯅꯤꯡ ꯔꯤꯃꯥꯔꯛ ꯑꯩꯅ ꯊꯦꯠꯆꯤꯟꯖꯕꯅ, ꯋꯥꯔꯤꯒꯤ ꯁꯥꯟꯅꯕ ꯑꯦꯄ꯭ꯔꯤꯜ 5ꯇ ꯍꯧꯈꯤꯕꯗꯨ ꯁꯦꯟꯇꯔꯅ ꯁꯤꯜꯂꯀꯥꯟꯗ MHAꯅ ꯁꯤꯟꯕꯅꯤ, ꯑꯃꯨꯀꯣ ꯑꯃꯁꯨꯡ ꯐꯣꯛꯁꯅ ꯃꯥꯏꯀꯩ ꯑꯃ ꯔꯤꯄ꯭ꯔꯖꯦꯟ ꯇꯧꯔꯨꯕꯅꯤ꯫ ꯀꯨꯀꯤꯔꯣꯝꯒꯤ ꯁꯥꯏꯠꯇꯩꯁꯨ CSO ꯈꯔ ꯂꯥꯛꯈꯤꯕ, ꯑꯗꯨꯋꯥꯏꯒꯤ ꯑꯦꯔꯤꯌꯥꯁꯤꯡꯁꯦ ꯃꯈꯥ ꯇꯥꯅ ꯆꯪꯁꯤꯜꯂꯛꯄ ꯌꯥꯕꯒꯤ ꯐꯤꯕꯝ ꯑꯣꯏꯔꯛꯇꯕ, ꯁꯦꯟꯇꯔꯅ ꯂꯧꯔꯤꯕ ꯔꯣꯜꯁꯦ ꯄꯦꯜꯂꯛꯇꯕ, ꯀꯃꯥꯏꯅ ꯊꯝꯕꯤꯅꯤꯡꯉꯤ? ꯁꯦꯟꯇꯔꯅ ꯂꯧꯕ ꯔꯣꯜ ꯄꯦꯜꯂꯛꯇꯕꯁꯤꯗꯤ ꯍꯦꯛ ꯍꯧꯕꯗꯒꯤ ꯑꯗꯨꯝ ꯍꯧꯔꯦꯀꯣ꯫ ꯍꯧꯔꯦ꯫ ꯑꯗꯨꯅ ꯑꯩ ꯑꯃꯨꯛꯀꯁꯨ ꯔꯤꯄꯤꯠ ꯇꯧꯖꯒꯦ, ꯃꯔꯝꯗꯤ ꯍꯟꯅ ꯍꯟꯅ ꯈꯟꯅꯕ ꯄꯣꯠꯁꯤꯗꯤ ꯑꯩꯈꯣꯏꯁꯨ ꯍꯥꯏꯗꯤ ꯇꯣꯉꯥꯟꯕ ꯃꯥꯏꯀꯩ ꯑꯃꯗꯒꯤ ꯍꯥꯏꯕ ꯌꯥꯗꯕꯅꯤꯅ, ꯁꯦꯝ ꯀꯣꯏꯁꯟꯗꯨꯒꯤ ꯁꯦꯝ ꯑꯟꯁꯔꯗꯣ ꯑꯃꯨꯛꯀꯁꯨ ꯔꯤꯄꯤꯠ ꯇꯧꯖꯕ ꯍꯥꯏꯇꯥꯔꯦ꯫ ꯐꯩ꯫ ꯃꯦ ꯊꯥꯗꯨꯗ ꯑꯃꯤꯠ ꯁꯥꯍ ꯂꯥꯛꯄ ꯃꯇꯝꯗ ꯑꯩꯈꯣꯏꯒꯤ ꯁꯥꯟꯇꯤꯒꯤ ꯑꯗꯨꯒꯨꯝꯕ ꯑꯩꯈꯣꯏꯒꯤ ꯂꯝꯕꯦꯜ ꯑꯃ ꯂꯥꯛꯅꯅꯕꯒꯤ ꯈ꯭ꯋꯥꯏꯗꯒꯤ ꯃꯔꯨꯑꯣꯏꯕ ꯑꯩꯈꯣꯏꯒꯤ ꯏꯍꯥꯟ ꯍꯥꯟꯕ ꯃꯊꯧ ꯇꯥꯕ ꯑꯁꯦ ꯀꯔꯤꯅꯣ ꯍꯥꯏꯕꯗ, ꯑꯩꯈꯣꯏꯒꯤ ꯚꯥꯔꯠꯀꯤ ꯂꯩꯉꯥꯛꯁꯦ, ꯃꯌꯣꯜ ꯂꯩꯉꯥꯛ, ꯚꯥꯔꯠꯀꯤ ꯂꯩꯉꯥꯛꯁꯤꯗꯩꯗ ꯂꯩꯔꯤꯕ, ꯏꯟꯀ꯭ꯂꯨꯗꯤꯡ ꯃꯥꯒꯤ ꯁꯦꯀ꯭ꯌꯨꯔꯤꯇꯤ, ꯃꯁꯤꯗ ꯑꯩꯈꯣꯏꯒꯤ ꯃꯤꯌꯥꯝꯒꯤ ꯊꯥꯖꯕꯁꯦ, ꯃꯁꯤ ꯍꯥꯟꯅ ꯑꯃꯨꯛꯇꯪ ꯂꯩꯅꯅꯕ ꯍꯣꯠꯅꯕꯤꯌꯨ꯫ ꯃꯁꯤꯒꯤ ꯑꯩꯈꯣꯏꯒꯤ ꯇ꯭ꯔꯁꯀꯤ, ꯍꯥꯏꯗꯤ ꯊꯥꯖꯕ ꯃꯥꯡꯍꯟꯕꯒꯤ ꯄꯣꯠ ꯑꯃ ꯂꯩꯔꯤꯕꯁꯦ, ꯃꯁꯤ ꯀꯣꯛꯅꯅꯕ ꯏꯍꯥꯟ ꯍꯥꯟꯅ ꯍꯣꯠꯅꯕꯤꯌꯨ꯫ ꯃꯗꯨꯋꯥꯏꯗꯨꯗ ꯑꯩꯈꯣꯏꯒꯤ ꯃꯥꯒꯤ ꯁꯥꯟꯇꯤꯒꯤ ꯂꯝꯕꯦꯜ ꯂꯥꯛꯅꯅꯕꯒꯤ ꯃꯥꯏ ꯃꯐꯝ ꯂꯩ ꯍꯥꯏꯁꯤ ꯑꯩꯈꯣꯏ ꯍꯥꯏꯖꯩꯌꯦꯕ꯫ ꯍꯥꯏꯗꯤ ꯀꯩꯅꯣꯗ, ꯉꯁꯥꯏꯒꯤ ꯏꯍꯥꯟ ꯍꯥꯟꯕꯗ ꯃꯇꯝꯁꯤꯗ ꯑꯩꯈꯣꯏꯒꯤ ꯃꯦ ꯇꯥꯡ 29, 30 ꯁ꯭ꯋꯥꯏꯁꯤꯗꯗꯤ ꯃꯤ ꯌꯥꯝ ꯀꯥ ꯍꯦꯟꯅ ꯁꯤꯕꯁꯨ ꯅꯠꯇꯦ꯫ ꯍꯣꯏ, ꯃꯣꯕꯇꯨꯅ ꯃꯔꯝ ꯑꯣꯏꯗꯨꯅ ꯃꯥꯏꯀꯩ ꯑꯅꯤꯃꯛꯇ ꯑꯁꯤ ꯑꯅꯥ ꯑꯗꯨꯝ ꯊꯣꯛꯏꯀꯣ꯫ ꯑꯗꯨꯕꯨ ꯃꯁꯤꯗꯩꯗ ꯆꯞ ꯆꯥꯅ ꯑꯩꯈꯣꯏꯒꯤ ꯁꯦꯟꯇ꯭ꯔꯦꯜꯒꯤ ꯃꯥꯒꯤ ꯏꯟꯇꯔꯚꯦꯟꯁꯟ ꯑꯃ, ꯏꯟꯇꯔꯚꯦꯟꯁꯟꯗꯨ ꯑꯩꯈꯣꯏꯅ ꯄ꯭ꯔꯁꯤꯗꯦꯟꯠ ꯔꯨꯜ ꯍꯥꯏꯕꯗꯨꯃꯗꯤ ꯍꯥꯏꯈꯤꯗꯦ, ꯄ꯭ꯔꯣꯑꯦꯛꯇꯤꯞ ꯏꯟꯇꯔꯚꯦꯟꯁꯟ ꯍꯥꯏꯕꯅꯤ ꯑꯗꯨꯒꯤ ꯂꯣꯟꯗꯨꯗ꯫ ꯃꯗꯨ ꯃꯗꯨ ꯐꯖꯅ ꯄ꯭ꯔꯣꯑꯦꯛꯇꯤꯞ ꯏꯟꯇꯔꯚꯦꯟꯁꯟꯗꯨ ꯇꯧꯕꯤꯔꯀꯥꯟꯗ ꯆꯞ ꯆꯥꯅ ꯑꯩꯈꯣꯏꯒꯤ ꯁꯦꯟꯇꯔꯅ ꯍꯥꯏꯔꯤꯕ ꯑꯩꯈꯣꯏꯒꯤ ꯃꯌꯣꯜ ꯂꯩꯉꯥꯛ ꯍꯥꯏꯅ, ꯃꯌꯣꯜ ꯂꯩꯉꯥꯛꯅ ꯑꯩꯈꯣꯏꯅ ꯍꯥꯏꯔꯤꯁꯦ, ꯃꯁꯤꯅ ꯆꯞ ꯆꯥꯅ ꯑꯩꯈꯣꯏ ꯌꯥꯝ ꯊꯃꯣꯏ ꯁꯦꯡꯅ ꯃꯥꯒꯤ ꯄꯣꯂꯤꯇꯤꯀꯦꯜ will ꯑꯃꯒ ꯂꯣꯏꯅꯅ ꯆꯞ ꯆꯥꯅ ꯑꯩꯈꯣꯏ ꯋꯥꯔꯣꯏꯁꯤꯟꯁꯦ ꯃꯁꯤ ꯄꯨꯔꯛꯅꯕ ꯍꯣꯠꯅꯔꯒꯦ ꯍꯥꯏꯕꯒꯤ ꯃꯗꯨꯒꯤ ꯊꯥꯖꯕ, ꯃꯤꯌꯥꯝꯅꯁꯨ ꯊꯥꯖꯍꯟꯕ, ꯃꯗꯨꯒꯤ ꯊꯥꯖꯕꯗꯨ ꯍꯥꯟꯅ ꯑꯃꯨꯛꯇꯪ ꯊꯝꯕꯤꯌꯨ ꯍꯥꯏꯁꯤ꯫ ꯃꯁꯤꯅ ꯑꯩꯈꯣꯏ ꯄ꯭ꯔꯤ ꯔꯤꯀ꯭ꯋꯤꯖꯤꯠ ꯑꯣꯏꯐꯝ ꯊꯣꯛꯏꯅ ꯑꯩꯈꯣꯏ ꯊꯝꯃꯦꯕꯀꯣ꯫ ꯑꯗꯨꯅ ꯌꯥꯝ ꯃꯔꯨ ꯑꯣꯏꯔꯛꯏꯁꯤ ꯑꯩꯈꯣꯏꯒꯤ ꯃꯔꯨ ꯑꯣꯏꯅ ꯑꯩꯈꯣꯏꯒꯤ ꯍꯧꯖꯤꯛ ꯐꯥꯎꯗ ꯉꯁꯥꯏꯒꯤ ꯁꯦꯟꯇꯔꯗ ꯑꯩꯈꯣꯏꯒꯤ ꯃꯥꯒꯤ ꯂꯩꯉꯥꯛꯁꯤꯗꯩꯗ ꯃꯤꯌꯥꯝꯅ ꯊꯥꯖꯗꯕ ꯄꯣꯠ ꯑꯃ, ꯃꯥꯒꯤ ꯇ꯭ꯔꯁꯀꯤ ꯑꯆꯧꯕ ꯗꯤꯐꯤꯁꯤꯠ ꯑꯃ ꯑꯩꯈꯣꯏ ꯂꯤꯁꯥꯡꯁꯤꯅ ꯇꯥꯔ ꯂꯥꯛꯄꯁꯤ ꯌꯥꯝ ꯁꯥꯡꯉꯛꯑꯦꯕ꯫ ꯁꯤ ꯆꯍꯤ 2 ꯍꯦꯟꯖꯜꯂꯛꯑꯦ꯫ ꯑꯗꯨꯅ ꯍꯧꯖꯤꯛ PR ꯂꯥꯛꯄ ꯃꯇꯝꯁꯤꯁꯨ PRꯁꯤꯁꯨ ꯊꯥꯖꯅꯤꯡꯉꯥꯏ ꯑꯣꯏꯗꯦ ꯍꯥꯏꯕꯒꯤ ꯄꯣꯠꯇꯨꯃ ꯑꯃꯨꯛ ꯂꯥꯛꯑꯦ꯫ ꯍꯥꯏꯗꯤ PRꯁꯤ ꯌꯥꯝ ꯊꯥꯖꯔꯝꯃꯤ ꯅꯠꯇ꯭ꯔꯥꯀꯣ? ꯑꯗꯨꯕꯨ PRꯁꯤꯗꯤ ꯑꯩꯈꯣꯏꯅ ꯑꯗꯨꯝ ꯍꯥꯏꯖꯩ, PRꯁꯤ ꯃꯔꯛꯀꯤ ꯑꯣꯏꯕ ꯑꯩꯈꯣꯏꯒꯤ ꯔꯤꯂꯤꯐ ꯑꯃꯅꯤ, ꯑꯗꯨꯒ ꯃꯁꯤꯅ ꯑꯩꯈꯣꯏꯒꯤ ꯁꯣꯂꯨꯁꯟꯒꯤ ꯂꯝꯕꯦꯜꯗꯗꯤ ꯃꯁꯤ ꯂꯩꯔꯣꯏ ꯍꯥꯏꯗꯅ꯫ ꯑꯗꯨꯅ ꯍꯟꯗꯛꯀ ꯊꯣꯛꯏꯕ ꯊꯧꯗꯣꯛꯇꯨ ꯏꯂꯦꯛꯇꯦꯠ ꯒꯚꯔꯟꯃꯦꯟ ꯑꯣꯏꯔꯝꯃꯒꯗꯤ ꯐꯪꯅ ꯏꯔꯥꯡ ꯊꯣꯛꯇꯅ ꯂꯣꯏꯕꯨ ꯂꯣꯏꯔꯝꯃꯅꯤ꯫ PR ꯑꯣꯏꯕꯒꯤꯕꯨ ꯈꯤꯇꯪ ꯑꯩꯈꯣꯏꯒꯤ ꯀꯩꯅꯣꯕꯨ ꯈꯔ ꯇꯧꯒꯅꯦꯅ ꯈꯜꯂꯦꯕ꯫ ꯃꯔꯝ ꯊꯣꯝꯖꯤꯟꯅ ꯂꯣꯏꯔꯅꯦꯕ꯫ ꯍꯥꯏꯗꯤ ꯇꯁꯦꯡꯅꯃꯛꯀꯤ ꯑꯩꯈꯣꯏꯒꯤ ꯃꯩꯇꯩꯒ ꯀꯨꯀꯤꯒ ꯈꯠꯅꯕ ꯃꯥꯜꯍꯟꯕꯒꯤ ꯃꯑꯣꯡ ꯑꯃꯗ ꯍꯥꯟꯅ ꯑꯗꯨꯒꯤ ꯅꯦꯔꯦꯇꯤꯞ ꯁꯥꯒꯠꯂꯝꯃꯒ ꯏꯔꯣꯏ ꯂꯣꯏꯕꯗꯗꯤ ꯃꯅꯤꯄꯨꯔꯒꯤ ꯃꯥꯌꯣꯛꯇ ꯑꯣꯏꯅ ꯂꯦꯞꯄꯒ ꯑꯣꯏꯔꯝꯃꯛꯏꯁꯦ꯫ ꯁꯤ ꯂꯨꯗ꯭ꯔꯣ? ꯍꯥꯏꯗꯤ ꯃꯗꯨꯗꯤ ꯑꯩꯈꯣꯏ ꯐꯨꯔꯨꯞꯀꯤ ꯋꯥ ꯅꯠꯇ꯭ꯔꯦꯕ, ꯁ꯭ꯇꯦꯠꯇꯨꯒꯤ, ꯑꯦꯟꯇꯥꯌꯔ ꯁ꯭ꯇꯦꯠꯇꯨꯒꯤ ꯃꯥꯌꯣꯛꯇ ꯑꯣꯏꯔꯒꯗꯤ ꯃꯅꯤꯄꯨꯔꯁꯤꯗ ꯇꯥꯔꯤꯕ ꯑꯩꯈꯣꯏꯒꯤ ꯐꯨꯔꯨꯞ ꯄꯨꯝꯅꯃꯛꯁꯤꯒꯤ ꯃꯥꯌꯣꯛꯁꯤꯗ ꯂꯦꯞꯄꯁꯤꯗ ꯀꯅꯥꯅꯣ ꯂꯦꯞꯄꯤꯁꯦ ꯍꯥꯏꯁꯤ, ꯁꯤ ꯌꯥꯝ ꯂꯨꯔꯛꯑꯦꯕ꯫ ꯑꯗꯨꯅ ꯑꯩꯈꯣꯏꯒꯤ ꯁꯦꯚ ꯃꯅꯤꯄꯨꯔ, ꯁꯦꯚ ꯏꯟꯗꯤꯌꯥ ꯍꯥꯏꯕ ꯁ꯭ꯂꯣꯒꯥꯟꯁꯦ ꯑꯩꯗꯤ ꯃꯁꯤꯁꯨ ꯌꯥꯝꯅ ꯔꯤꯂꯦꯚꯦꯟ ꯑꯣꯏꯅ ꯈꯜꯂꯦ꯫ ꯃꯔꯝꯗꯤ ꯀꯩꯅꯣꯗ, ꯃꯅꯤꯄꯨꯔ ꯀꯥꯏꯔꯕ ꯑꯗꯨꯗꯤ ꯏꯟꯗꯤꯌꯥ ꯀꯥꯏꯔꯦ, ꯑꯗꯨꯒ ꯑꯥꯏꯗꯤꯌꯥ ꯑꯣꯐ ꯃꯅꯤꯄꯨꯔ ꯃꯁꯤ ꯂꯩꯔꯕ ꯑꯗꯨꯏꯗꯤ ꯑꯥꯏꯗꯤꯌꯥ ꯑꯣꯐ ꯏꯟꯗꯤꯌꯥꯁꯨ ꯂꯩꯅꯤ, ꯑꯗꯨꯒ ꯑꯥꯏꯗꯤꯌꯥ ꯑꯣꯐ ꯃꯅꯤꯄꯨꯔꯗꯨ ꯀꯥꯏꯔꯛꯑꯕ ꯑꯗꯨ ꯑꯣꯏꯔꯒꯗꯤ ꯑꯥꯏꯗꯤꯌꯥ ꯑꯣꯐ ꯏꯟꯗꯤꯌꯥꯗꯨꯁꯨ ꯀꯥꯏꯅꯤ ꯍꯥꯏꯕꯁꯦ꯫ ꯃꯔꯝꯗꯤ ꯑꯄꯨꯟꯕ ꯏꯟꯗꯤꯌꯥ ꯍꯥꯏꯕꯁꯦ, ꯑꯥꯏꯗꯤꯌꯥ ꯑꯣꯐ ꯏꯟꯗꯤꯌꯥ ꯍꯥꯏꯕꯁꯦ ꯑꯩꯈꯣꯏ ꯁ꯭ꯇꯦꯠ ꯃꯌꯥꯝꯁꯤꯅ ꯄꯨꯜꯂꯒ ꯁꯦꯝꯃꯤꯅꯦꯕ꯫ ꯑꯗꯨꯅ ꯑꯩꯈꯣꯏꯒꯤ ꯏꯟꯗꯤꯌꯥꯁꯤꯗꯩꯗ ꯑꯩꯈꯣꯏꯒꯤ ꯔꯥꯏꯖꯤꯡ ꯅꯣꯔꯠ ꯏꯁ, ꯑꯗꯨꯒ ꯉꯁꯥꯏꯒꯤ ꯁꯤꯡꯀꯤꯡ ꯃꯅꯤꯄꯨꯔ, ꯉꯔꯥꯡ ꯅꯍꯥꯟ ꯑꯩꯈꯣꯏꯒꯤ ꯅꯣꯔꯠ ꯏꯁꯁꯤ ꯌꯥꯝꯅ ꯑꯩꯈꯣꯏꯒꯤ ꯔꯥꯏꯖꯤꯡ ꯑꯣꯏꯔꯦ, ꯃꯁꯤ ꯑꯩꯈꯣꯏꯒꯤ ꯐꯤꯕꯝ ꯐꯒꯠꯂꯦ ꯀꯥꯏꯅ ꯑꯩꯈꯣꯏ ꯅꯔꯦꯟꯗ꯭ꯔ ꯃꯣꯗꯤꯅꯒ ꯍꯥꯏꯔꯤꯁꯦ꯫ ꯑꯩꯈꯣꯏꯅ ꯎꯔꯤꯗꯤ ꯑꯩꯈꯣꯏꯒꯤ ꯁꯤꯇꯤꯖꯦꯟꯁꯦ ꯑꯅꯤ ꯂꯩꯕꯗꯧꯅ ꯇꯧꯔꯦ, ꯑꯃꯅ ꯁꯥꯏꯅꯤꯡ ꯁꯤꯇꯤꯖꯦꯟ ꯑꯃ, ꯑꯗꯨꯒ ꯑꯃꯅ ꯁꯐꯔꯤꯡ, ꯁꯤꯀꯤꯡ ꯁꯤꯇꯤꯖꯦꯟ ꯑꯃ, ꯃꯗꯨ ꯑꯩꯈꯣꯏꯗ ꯇꯥꯕ꯫ ꯑꯗꯨꯅ ꯑꯩꯅ ꯊꯝꯖꯅꯤꯡꯉꯤꯗꯤ, ꯏꯍꯥꯟ ꯍꯥꯟꯅ ꯑꯩꯈꯣꯏꯒꯤ ꯋꯥꯔꯤ ꯁꯥꯕꯁꯤꯗ ꯍꯦꯟꯅ ꯃꯁꯛ ꯊꯣꯛꯅꯕꯒꯤꯗꯃꯛꯇ ꯃꯊꯧ ꯇꯥꯕꯁꯤ ꯑꯩꯈꯣꯏꯒꯤ ꯁꯦꯟꯇꯔꯒꯤ ꯃꯥꯒꯤ ꯆꯞ ꯆꯥꯅ ꯂꯧꯔꯤꯕ ꯐꯤꯔꯦꯞꯁꯦ ꯌꯥꯝꯅ ꯃꯌꯦꯛ ꯁꯦꯡꯅ ꯑꯩꯈꯣꯏ ꯃꯤꯌꯥꯝꯗ ꯃꯗꯨꯒꯤ ꯑꯦꯀꯥꯎꯟꯇꯦꯕꯤꯂꯤꯇꯤ ꯑꯣꯏꯒꯗꯕꯅꯤ꯫ ꯑꯗꯨꯅ ꯃꯥꯒꯤ, ꯑꯩꯈꯣꯏꯅ ꯍꯧꯖꯤꯛ ꯎꯔꯤꯕ ꯗꯤꯐꯤꯁꯤꯠ, ꯀꯔꯝꯕ ꯗꯤꯐꯤꯁꯤꯠꯅꯣ ꯍꯥꯏꯗ, ꯄꯣꯂꯤꯇꯤꯀꯦꯜ ꯋꯤꯜꯒꯤ ꯆꯞ ꯆꯥꯕ ꯑꯩꯈꯣꯏꯒꯤ ꯗꯤꯐꯤꯁꯤꯠ ꯑꯃ ꯁꯦꯟꯇꯔꯗ ꯇꯥꯔꯤꯁꯦ, ꯃꯁꯤꯒꯤꯁꯤ ꯆꯞ ꯆꯥꯅ ꯃꯁꯤ ꯑꯩ ꯂꯩꯍꯟꯅꯕ ꯍꯣꯠꯅꯕ ꯆꯨꯝꯃꯦꯅ ꯈꯜꯂꯤ꯫ ꯑꯗꯨꯅ ꯑꯩ ꯑꯍꯥꯟꯕꯒꯤ ꯐꯥꯔꯁ ꯔꯥꯎꯟꯁꯤꯗ ꯑꯩꯅ ꯊꯝꯖꯅꯤꯡꯉꯤꯁꯦ, ꯃꯁꯤ ꯑꯩꯈꯣꯏꯒꯤ ꯀꯣꯟꯐꯤꯗꯦꯟꯁ ꯕꯤꯜꯗꯤꯡꯒꯤ ꯃꯦꯖꯔꯁꯤ ꯌꯥꯝ ꯃꯊꯧ ꯇꯥꯏ꯫ ꯑꯗꯨꯒ ꯁꯤꯝꯇꯪ ꯍꯥꯏꯖꯒꯦ, ꯑꯩꯈꯣꯏꯒꯤ ꯋꯥꯔꯤ ꯁꯥꯕ ꯍꯥꯏꯁꯤꯗ ꯋꯥꯔꯣꯏꯁꯤꯟꯁꯤ, ꯋꯥꯔꯣꯏꯁꯤꯟ ꯊꯤꯔꯛꯄ ꯃꯇꯝꯗ ꯑꯩꯈꯣꯏꯒꯤ ꯈ꯭ꯋꯥꯏ ꯃꯔꯨꯑꯣꯏꯕꯁꯤ ꯋꯥꯔꯤꯅꯦꯕ꯫ ꯋꯥꯔꯤ ꯌꯥꯎꯗꯅ ꯋꯥꯔꯣꯏꯁꯤꯟ ꯄꯨꯔꯛꯄ ꯍꯥꯏꯗꯨꯗꯤ, ꯃꯗꯨꯗꯤ ꯑꯩꯈꯣꯏ ꯚꯥꯏꯂꯦꯟꯁ ꯔꯣꯝ ꯆꯠꯈ꯭ꯔꯅꯤ, ꯀꯣꯟꯐ꯭ꯂꯤꯛꯇꯨ ꯍꯦꯟꯅ ꯑꯩꯈꯣꯏꯒꯤ ꯍꯦꯟꯅ ꯑꯦꯁꯀꯥꯂꯦꯠ ꯇꯧꯗꯣꯏꯅꯦꯕ꯫ ꯑꯗ ꯚꯥꯏꯂꯦꯟꯁꯅ ꯀꯥꯟꯅꯔꯤꯗꯤ ꯑꯩꯈꯣꯏ ꯀꯅꯥꯗ ꯀꯥꯟꯅꯩ ꯍꯥꯏꯕ ꯃꯇꯝꯗ, ꯑꯩꯈꯣꯏꯒꯤ ꯑꯣꯔꯗꯤꯅꯔꯤ ꯄꯤꯄꯜꯗꯗꯤ, ꯃꯤꯌꯥꯝꯗꯗꯤ ꯀꯥꯟꯅꯗꯦ꯫ ꯑꯗꯨꯅ ꯃꯁꯤꯅ ꯀꯥꯟꯅꯍꯟꯕ ꯀꯥꯡꯕꯨ ꯑꯃ, ꯍꯥꯏꯗꯤ ꯚꯥꯏꯂꯦꯟꯁꯁꯦ ꯊꯣꯏꯅꯒꯤ more and the more violence, more and the more ꯑꯩꯈꯣꯏ ꯄꯤꯁꯐꯨꯜ ꯑꯣꯏꯕ ꯀꯥꯡꯕꯨ ꯑꯃ ꯂꯩꯌꯦꯕ꯫ ꯃꯥꯒꯤ ꯁꯔꯇꯦꯟ ꯑꯩꯈꯣꯏ ꯚꯦꯁꯇꯦꯠ ꯏꯟꯇꯔꯦꯁ ꯒ꯭ꯔꯨꯞ ꯑꯃ ꯂꯩꯌꯦꯕ꯫ ꯃꯈꯣꯏꯗꯤ ꯃꯇꯝ ꯆꯨꯞꯄꯗ ꯃꯈꯣꯏꯗꯗꯤ ꯄꯤꯁ ꯍꯥꯏꯕꯁꯦ ꯃꯁꯤ ꯚꯥꯏꯂꯦꯟꯁꯅꯦꯕ꯫ ꯑꯗꯨꯅ ꯑꯗꯨꯒꯨꯝꯕ ꯑꯩꯈꯣꯏꯒꯤ ꯚꯦꯁꯇꯦꯠ ꯏꯟꯇꯔꯦꯁ ꯀꯥꯡꯕꯨ ꯃꯁꯤꯒꯤ ꯈꯨꯠꯇ ꯑꯩꯈꯣꯏ ꯇꯥꯍꯟꯈꯤꯗꯅꯕ ꯍꯣꯠꯅꯕ ꯑꯗꯨꯁꯨ ꯑꯩꯈꯣꯏꯗ ꯌꯥꯝ ꯃꯊꯧ ꯇꯥꯏ꯫ ꯑꯗꯨꯅ ꯑꯩꯈꯣꯏꯅ ꯉꯁꯥꯏꯒꯤ ꯊꯦꯡꯅꯒꯗꯧꯔꯤꯕꯁꯦ ꯌꯥꯝꯅ ꯑꯩꯈꯣꯏꯒꯤ ꯀꯔꯤ ꯍꯥꯏꯅꯤ, ꯉꯁꯥꯏꯒꯤ ꯃꯥꯎ ꯁꯦꯇꯨꯡꯒꯤ ꯑꯃ ꯑꯩ ꯄꯟꯖꯒꯦꯀꯣ꯫ ꯆꯥꯎꯈ꯭ꯔꯕ ꯆꯥꯏꯅꯥꯁꯤ ꯇꯦꯟꯈ꯭ꯔꯕ ꯃꯇꯝꯗ ꯑꯑꯣꯟꯕ ꯄꯨꯔꯛꯈꯤꯕ ꯃꯥꯎ ꯁꯦꯇꯨꯡꯅ ꯁꯤꯟꯅꯈꯤꯕ ꯈ꯭ꯋꯥꯏꯗꯒꯤ ꯍꯦꯟꯅ ꯃꯃꯤꯡ ꯆꯠꯄꯁꯦ ꯃꯥꯎ ꯁꯦꯇꯨꯡꯒꯤ ꯏꯟꯐꯣꯔꯃꯦꯜ ꯃꯤꯇꯤꯡ ꯑꯗꯨ ꯏꯟꯐꯣꯔꯃꯦꯜ ꯗꯤꯁꯀꯁꯟ ꯍꯥꯏꯕꯁꯦ ꯁꯤꯗꯗꯤ ꯃꯥꯎ ꯂꯝꯕꯥ ꯂꯩꯇꯦꯕ꯫ ꯏꯚꯟ 1972ꯗ ꯅꯤꯛꯁꯣꯟꯒ ꯎꯅꯕ ꯐꯥꯎꯗ ꯏꯟꯐꯣꯔꯃꯦꯜꯅꯤ ꯍꯥꯏꯔꯤꯅꯦꯕ꯫ ꯑꯗꯨꯅ ꯑꯗꯨꯛꯀꯤ ꯃꯇꯤꯛ ꯑꯩꯈꯣꯏꯒꯤ ꯋꯥꯔꯤ ꯁꯥꯕ ꯍꯥꯏꯁꯤ ꯐꯣꯔꯃꯦꯜ ꯑꯣꯏꯕꯗꯨ ꯉꯥꯛꯇ ꯅꯠꯇꯕ, ꯃꯅꯨꯡꯗꯁꯨ ꯑꯩꯈꯣꯏ ꯋꯥꯔꯤ ꯇꯣꯉꯥꯟ ꯇꯣꯉꯥꯟꯕ ꯃꯈꯜꯒꯤ ꯋꯥꯔꯤ ꯇꯣꯉꯥꯟ ꯇꯣꯉꯥꯟꯕ ꯑꯩꯈꯣꯏꯒꯤ ꯁ꯭ꯇꯦꯛ ꯍꯣꯜꯗꯔꯁꯤꯡꯒ ꯁꯥꯕ ꯌꯥꯏ꯫ ꯍꯥꯏꯗꯤ ꯏꯟꯐꯣꯔꯃꯦꯜ ꯇꯣꯛ ꯍꯥꯏꯇꯥꯔꯦꯀꯣ, informal meeting, informal dialogue, informal Some says back to channelꯒꯤ ꯃꯤꯇꯤꯡꯁꯤꯅꯤ ꯏꯁꯝ ꯁꯝꯅ ꯍꯥꯏꯔꯀꯥꯟꯗ꯫ ꯑꯗꯨꯒ ꯐꯣꯔꯃꯦꯂꯥꯏꯁ ꯇꯧꯕ꯫ ꯌꯦꯁ, ꯑꯗꯨꯋꯥꯏꯒꯤ ꯑꯦꯔꯤꯌꯥꯗꯨꯅꯤ꯫ ꯑꯣꯖꯥ ꯆꯤꯡꯂꯦꯟ, ꯑꯍꯥꯟꯕ ꯔꯥꯎꯟꯗ thank you. ꯑꯣꯖꯥ ꯎꯃꯦꯟ, ꯃꯔꯨꯑꯣꯏꯅ ꯋꯥꯔꯣꯏꯁꯤꯟ ꯄꯨꯔꯛꯄꯒꯤ ꯉꯝꯗꯕ ꯍꯥꯏꯔꯀꯥꯟꯗ ꯁ꯭ꯋꯥꯏ ꯋꯥꯔꯣꯏꯁꯤꯟ ꯄꯨꯔꯛꯄꯁꯤꯗꯤ ꯆꯍꯤ 2 ꯑꯗꯨꯝ ꯍꯦꯟꯖꯜꯂꯛꯑꯦ꯫ ꯍꯦꯛ ꯉꯝꯃꯛꯇꯕꯁꯤ ꯂꯥꯛꯄꯨ ꯂꯥꯛꯁꯟꯒꯦ, ꯈꯔ ꯉꯝꯕ, ꯈꯔ ꯕꯤꯒꯔ ꯍꯦꯟ, ꯑꯗꯨꯒ ꯌꯥꯝ ꯄꯥꯋꯔꯐꯨꯜ ꯑꯣꯏꯕ ꯍꯦꯟ ꯑꯗꯨꯋꯥꯏꯗ ꯎꯠꯀꯦꯅ ꯈꯜꯂꯝꯃꯗꯤ ꯑꯁꯨꯛ ꯁꯥꯡꯅ ꯆꯠꯂꯤꯕ ꯁꯤꯒꯨꯝꯕ ꯋꯥꯊꯣꯛ ꯂꯥꯟꯊꯣꯛꯁꯦ ꯆꯠꯂꯝꯃꯣꯏ ꯍꯥꯏꯕꯅꯤ꯫ ꯋꯥꯔꯤ ꯁꯥꯔꯛꯄꯒꯤ ꯃꯇꯥꯡ ꯂꯥꯛꯀꯥꯟꯗ ꯑꯦꯄ꯭ꯔꯤꯜ 5ꯗꯨꯃ ꯑꯗꯨꯋꯥꯏꯗꯨꯃ ꯍꯥꯏꯐꯦꯠ ꯑꯣꯖꯥ ꯔꯤꯀꯣꯜ ꯇꯧꯕꯤꯔꯣ꯫ ꯑꯗꯨꯒ ꯃꯔꯨꯑꯣꯏꯅ ꯑꯗꯨꯋꯥꯏꯒꯤ ꯑꯦꯔꯤꯌꯥꯗꯨ ꯁꯨꯝ ꯍꯟꯗꯛ ꯍꯧꯖꯤꯛꯀꯤ ꯑꯃꯨꯛ ꯂꯥꯛꯀꯥꯟꯗ ꯉꯁꯤꯒꯤ ꯋꯥꯔꯤ ꯁꯥꯟꯅꯕꯒꯤ ꯑꯃ ꯂꯩꯔꯝꯕꯅꯤ, ꯃꯗꯨꯋꯥꯏꯗꯨꯁꯨ ꯆꯠꯈꯤꯗ꯭ꯔꯦ꯫ ꯇꯥꯡ 27ꯇ ꯑꯃꯒ ꯄ꯭ꯂꯥꯟ ꯇꯧꯏ, ꯑꯗꯨꯋꯥꯏꯗꯣ ꯁꯔꯨꯛ ꯌꯥꯕ ꯌꯥꯗꯕ ꯍꯥꯏꯕ ꯉꯝꯗꯦ, ꯌꯥꯒꯗꯧ ꯃꯥꯟꯗ꯭ꯔꯦ ꯍꯥꯏꯕꯒꯤ ꯋꯥꯐꯝꯗꯨꯅꯤ ꯂꯥꯛꯏꯁꯦ ꯑꯣꯖꯥ꯫ ꯑꯗꯨ ꯑꯣꯏꯔꯗꯤ ꯋꯥꯔꯤ ꯁꯥꯔꯛꯄ ꯍꯧꯕ ꯑꯍꯥꯟꯕꯒꯤ ꯑꯦꯄ꯭ꯔꯤꯜ 5ꯒꯤꯁꯦ ꯑꯃꯔꯣꯝꯗ ꯍꯥꯏꯔꯗꯤ ꯃꯗꯨꯋꯥꯏꯗꯨ ꯋꯥꯔꯤ ꯁꯥꯕꯅꯦꯅ ꯂꯧꯗꯦ, ꯋꯥꯔꯤ ꯁꯥꯕ ꯌꯥꯅꯅꯕ ꯇꯨꯡꯗ ꯂꯥꯛꯀꯗꯕ ꯋꯥꯔꯤꯁꯤꯡꯗꯨꯒꯤ ꯂꯝꯕꯤ ꯌꯥꯠꯄꯅꯦ ꯍꯥꯏꯕꯅꯤ꯫ ꯌꯥꯝ ꯐꯖꯕ ꯋꯥꯐꯝꯅꯤ ꯊꯝꯈꯤꯕꯗꯣ꯫ ꯇꯧꯕꯇꯕꯨ ꯑꯣꯏꯔꯛꯏꯕ ꯐꯤꯕꯝꯁꯤꯅ ꯁꯦꯟꯇꯔꯅ ꯂꯧꯔꯤꯕ ꯔꯣꯜ, ꯑꯗꯨꯒ ꯃꯥꯏꯀꯩ ꯑꯃꯔꯣꯝꯗꯅ ꯑꯣꯖꯥ, ꯁꯨꯗ ꯂꯩꯕꯁꯤꯡ, ꯀꯦꯗꯔ, ꯁꯨꯗ ꯂꯩꯕ ꯑꯣꯔꯒꯅꯥꯏꯖꯦꯁꯟꯁꯤꯡꯁꯦ ꯌꯥꯝ ꯃꯔꯨ ꯑꯣꯏꯁꯜꯂꯛꯄ ꯍꯥꯏꯕ ꯇꯥꯏ꯫ ꯁꯤꯚꯤꯜ ꯁꯣꯁꯥꯏꯇꯤ ꯑꯣꯔꯒꯅꯥꯏꯖꯦꯁꯟ ꯍꯥꯏꯔꯒꯗꯤ ꯈꯔ clearly as a civil society organization ꯑꯣꯏꯅ ꯂꯩꯐꯝ ꯊꯣꯛꯄꯗꯨꯗ ꯀꯗꯥꯏꯗꯅꯣꯃ ꯁꯨ ꯂꯥꯝꯁꯤꯜꯂꯛꯑꯒꯗꯤ ꯑꯗꯨꯋꯥꯏ ꯑꯦꯔꯤꯌꯥꯗꯨꯁꯨ ꯑꯃ ꯑꯣꯏꯕ꯭ꯔꯥ, ꯍꯟꯗꯛꯀꯤ ꯋꯥꯔꯤ ꯁꯥꯕꯁꯤꯅ ꯐꯦꯜ ꯑꯣꯏꯕꯗꯧꯅ ꯇꯧꯔꯛꯏꯕ ꯅꯠꯇ꯭ꯔꯒ ꯗꯤꯔꯦꯜ ꯇꯧꯕꯗꯧꯅ ꯇꯧꯔꯛꯏꯕ ꯐꯤꯕꯝꯁꯤꯡꯁꯦ, ꯅꯠꯇ꯭ꯔꯒꯅ ꯀꯝꯄ꯭ꯂꯤꯠꯂꯤ ꯁꯦꯟꯇꯔꯒꯤ ꯑꯣꯏꯕ ꯆꯞ ꯆꯥꯕ ꯐꯤꯔꯦꯞꯇꯨ ꯂꯩꯇꯕꯅ ꯃꯔꯝ ꯑꯣꯏꯔꯀꯥꯟꯗ, ꯁꯦꯟꯇꯔꯒꯤ ꯐꯤꯔꯦꯞ ꯂꯩꯇꯕ ꯍꯥꯏꯖꯔꯛꯏꯁꯤꯅꯦ ꯑꯣꯖꯥ, ꯃꯔꯨꯑꯣꯏꯅ ꯑꯃꯨꯀꯣꯅ ꯁꯤꯖꯤꯟꯅꯔꯤꯕ, ꯑꯃꯨꯀꯣꯔꯣꯝꯗꯒꯤ ꯁꯥꯏ ꯁꯤꯖꯤꯟꯅꯔꯤꯕ ꯇꯥꯝꯁꯦ ꯀꯩꯅꯣ ꯍꯥꯏꯀꯥꯟꯗ, ꯑꯩꯈꯣꯏꯒꯤ ꯍꯣꯝ ꯃꯤꯅꯤꯁꯇꯔꯅ ꯁ꯭ꯄꯦꯁꯦꯜ ꯅꯦꯒꯣꯁꯤꯌꯦꯇꯔ ꯑꯣꯏꯅ ꯂꯩꯔꯕꯅꯤꯅ ꯍꯥꯏꯕ ꯋꯥꯐꯝ ꯄꯜꯂꯤꯕ꯫ ꯁꯣ, ꯍꯣꯝ ꯃꯤꯅꯤꯁꯇꯔꯒꯤ ꯁ꯭ꯄꯦꯁꯦꯜ ꯅꯦꯒꯣꯁꯤꯌꯦꯇꯔ, ꯁ꯭ꯄꯦꯁꯦꯜ ꯍꯥꯏꯕ ꯅꯠꯇꯦ, ꯁꯣꯔꯤ, ꯁꯣ ꯁꯣꯔꯤ, ꯁꯤꯝꯄꯜ ꯅꯦꯒꯣꯁꯤꯌꯦꯇꯔ ꯍꯥꯏꯕꯅꯤ ꯑꯣꯖꯥ꯫ ꯁꯤꯝꯄꯜ ꯅꯦꯒꯣꯁꯤꯌꯦꯇꯔ ꯑꯣꯏꯅ ꯂꯧꯕꯒꯤ ꯔꯣꯜ ꯑꯃꯗ ꯂꯩꯔꯕꯅꯤꯅ, ꯄ꯭ꯂꯁ ꯑꯃ, ꯁꯨꯒꯤ ꯏꯝꯄꯣꯔꯇꯦꯟꯁ ꯑꯃ ꯃꯥꯏꯀꯩ ꯑꯃꯔꯣꯝꯅ ꯀꯟꯅ ꯄꯨꯈꯠꯂꯒ ꯏꯜꯂꯕꯅꯤꯅ, ꯋꯥꯔꯤ ꯁꯥꯟꯅꯕꯁꯦ ꯍꯧꯖꯤꯛꯇꯤ ꯃꯥꯡꯂꯣꯝꯗ ꯆꯠꯄ ꯉꯝꯗ꯭ꯔꯦ ꯍꯥꯏꯕꯁꯤꯗ ꯑꯣꯖꯥꯒꯤ ꯀꯔꯤ ꯃꯣꯠ ꯂꯩꯕꯒꯦ ꯁꯤꯅꯤ? ꯌꯦꯁ, ꯃꯗꯨꯃꯛꯅꯤ ꯃꯌꯥꯝ, ꯃꯤꯆꯝ ꯄ꯭ꯔꯖꯥꯁꯤꯡꯗꯁꯨ ꯑꯩꯈꯣꯏꯒꯤ ꯅꯨꯡꯅꯥꯡꯕ ꯑꯃ ꯊꯣꯛꯂꯛꯏꯕ, ꯄꯦꯟꯗꯕꯁꯨ ꯑꯣꯏꯔꯛꯏꯕ꯫ ꯏꯍꯥꯟ ꯍꯥꯟꯕ ꯃꯃꯥꯡꯒꯤ ꯎꯅꯕꯗꯨꯗ ꯄꯣꯏꯟ 11 ꯄꯨꯊꯣꯔꯛꯄꯗꯨꯁꯨ, ꯃꯗꯨꯃꯛꯇꯅ ꯑꯩꯈꯣꯏꯒꯤ ꯃꯗꯨꯗ ꯌꯥꯅꯕ ꯌꯥꯅꯗꯕ ꯐꯣꯡꯗꯣꯛꯅꯔꯒ ꯀꯩꯅꯣ ꯇꯧꯁꯤ ꯍꯥꯏꯕꯒꯤ ꯋꯥꯐꯝꯁꯨ ꯂꯩꯈꯤꯗꯦ꯫ ꯌꯨꯝꯐꯝ ꯑꯃꯗꯤ ꯁꯦꯝꯕꯅꯤ, ꯍꯥꯏꯋꯦ ꯅꯠꯇ꯭ꯔꯒꯅ ꯑꯦꯅꯤ ꯂꯩꯔꯤꯕ 11 ꯑꯗꯨꯋꯥꯏ ꯄꯣꯏꯟ 6, 11 ꯄꯨꯊꯣꯛꯄ ꯑꯗꯨꯋꯥꯏꯗ ꯈꯔ ꯄꯣꯏꯟ 6ꯇ ꯐꯥꯎꯗꯤ ꯍꯥꯏꯅ ꯌꯥꯅꯒꯗ꯭ꯔꯥ ꯍꯥꯏꯅ ꯄꯨꯊꯣꯛꯄꯅꯤ꯫ ꯃꯥꯅꯤ꯫ ꯃꯗꯥꯏꯗꯨꯁꯨ ꯑꯃꯨꯛ ꯍꯥꯏ ꯀꯥꯟꯗ ꯑꯇꯣꯞꯄ ꯃꯥꯏꯀꯩꯅ ꯍꯥꯏꯔꯤꯁꯦ ꯆꯠꯂꯒ ꯇꯥꯟꯅꯔꯨꯈꯤꯒꯦ ꯍꯥꯏꯕ ꯑꯃ ꯊꯣꯛꯂꯛꯑꯃꯤꯅ꯫ ꯑꯦꯛꯖꯦꯛꯇꯂꯤ꯫ ꯑꯗꯨꯗꯅꯤ꯫ ꯑꯗꯨꯅ ꯍꯦꯛ ꯍꯧꯕꯗꯒꯤ ꯅꯥꯀꯟ ꯑꯃꯔꯣꯝꯒꯤ ꯂꯥꯛꯏꯕ ꯔꯤꯄ꯭ꯔꯖꯦꯟꯇꯦꯇꯤꯞꯁ ꯍꯥꯏꯖꯕ ꯇꯥꯔꯦ, ꯃꯤꯍꯨꯠꯁꯤꯡꯗꯨ ꯑꯗꯨꯝ ꯁꯨꯗ ꯂꯩꯔꯤꯕ ꯅꯠꯇ꯭ꯔꯒꯅ ꯅꯣꯟ ꯁꯨꯗ ꯂꯩꯔꯤꯕ ꯃꯤꯂꯤꯇꯦꯟꯁ ꯀꯥꯡꯕꯨꯈꯩꯅ ꯑꯗꯨꯝ ꯀꯟꯇ꯭ꯔꯣꯜ ꯇꯧꯔꯦ ꯍꯥꯏꯕꯁꯤ ꯌꯥꯝꯅ ꯑꯗꯨꯝ ꯃꯌꯦꯛ ꯁꯦꯡꯅ ꯎꯠꯈ꯭ꯔꯕꯅꯦ ꯍꯥꯏꯖꯒꯦ꯫ ꯑꯗꯨꯅ ꯐꯦꯗꯔꯦꯜ ꯁ꯭ꯇ꯭ꯔꯛꯆꯔ ꯍꯥꯏꯕ ꯇꯥꯔꯦ, ꯏꯟꯗꯤꯌꯥꯗ ꯌꯨꯅꯤꯇꯔꯤ ꯄꯥꯋꯔꯗꯤ ꯂꯩꯔꯦ ꯁꯦꯟꯇꯔꯗꯗꯤ ꯑꯌꯥꯝꯕ, ꯑꯗꯨꯕꯨ ꯐꯦꯗꯔꯦꯜ ꯁ꯭ꯇ꯭ꯔꯛꯆꯔ ꯑꯃ ꯂꯩꯕꯅꯤꯅ ꯂꯥꯟꯒꯤ ꯋꯥꯔꯤꯗ ꯑꯗꯨꯝ ꯊꯤꯑꯣꯔꯤꯇꯤꯀꯦꯜꯂꯤ ꯍꯥꯏꯅꯔꯤꯕꯁꯤ ꯀꯩꯅꯣ, ꯂꯥꯟ ꯑꯃꯁꯤ ꯀꯔꯝ ꯀꯥꯟꯗ ꯂꯣꯏꯁꯤꯟꯒꯅꯤ? ꯃꯤ ꯒ꯭ꯔꯨꯞ ꯑꯅꯤ ꯈꯠꯅꯕ ꯇꯥꯔꯕꯗꯤ ꯑꯉꯝꯕ ꯑꯃꯅ ꯑꯃꯕꯨ ꯃꯥꯏꯊꯤꯕ ꯄꯤꯔꯀꯥꯟꯗ ꯂꯣꯏꯒꯅꯤ ꯍꯥꯏꯕ ꯑꯃ꯫ ꯃꯈꯥ ꯇꯥꯔꯛꯄꯗ ꯇꯔꯝꯁ ꯑꯣꯐ ꯑꯦꯒ꯭ꯔꯤꯃꯦꯟ ꯏꯅꯔꯛꯄ꯫ Then ꯑꯅꯤꯁꯨꯕꯗ ꯂꯩꯔꯤꯁꯤꯅ ꯀꯔꯤꯅꯣ? ꯈ꯭ꯋꯥꯏꯗꯒꯤ ꯉꯝꯕ ꯑꯃ ꯊꯣꯛꯂꯒ ꯑꯅꯤꯃꯛꯇꯨ ꯈꯥꯝꯕ꯫ ꯈꯥꯝꯕꯔꯥ, ꯐꯨꯗꯠꯄꯔꯥ, ꯁꯄ꯭ꯔꯦꯁ ꯇꯧꯕ ꯑꯃ꯫ ꯑꯗꯨꯅ ꯏꯟꯗꯤꯌꯥꯒꯤ ꯂꯩꯔꯤꯕ ꯁ꯭ꯇ꯭ꯔꯛꯆꯔꯁꯤꯗꯗꯤ ꯍꯧꯖꯤꯛ ꯍꯧꯖꯤꯛꯁꯨ ꯑꯩꯈꯣꯏꯅ ꯎꯔꯤꯕꯁꯤ ꯁꯦꯟꯇꯔꯒꯤ ꯔꯣꯜꯁꯤꯅ ꯌꯥꯝꯅ ꯏꯝꯄꯣꯔꯇꯦꯟ ꯑꯣꯏꯔꯤꯕꯁꯦ, ꯃꯔꯨ ꯑꯣꯏꯔꯤꯕꯁꯦ꯫ ꯃꯥꯅꯕꯨ ꯇꯧꯍꯟꯒꯦ ꯍꯥꯏꯔꯕꯗꯤ ꯁꯤꯒꯤ ꯏꯟꯁꯇꯤꯇ꯭ꯌꯨꯁꯟꯁꯤꯅ ꯅꯠꯇ꯭ꯔꯒ ꯒꯚꯔꯟꯃꯦꯟꯁꯤꯅ ꯑꯗꯨꯝ ꯇꯧꯕ ꯉꯝꯕ ꯉꯥꯛꯇꯅꯦꯕ꯫ ꯁꯤꯈꯛ ꯑꯩꯈꯣꯏꯅ ꯗꯤꯖꯥꯌꯔ ꯇꯧꯖꯔꯨꯕꯅꯤ, ꯄꯥꯝꯖꯔꯨꯕꯅꯤ, ꯃꯗꯨꯃꯛ ꯇꯧꯗ꯭ꯔꯃꯛꯁꯨ ꯐꯖꯕꯤ ꯃꯑꯣꯡ ꯑꯃꯗ ꯉꯁꯥꯏꯒꯤ ꯑꯦꯡꯒꯦꯖ ꯇꯧꯅꯗꯣꯔꯤꯕ ꯀꯥꯡꯕꯨꯁꯤ ꯕꯦꯛꯒ꯭ꯔꯥꯎꯟꯁꯤꯗ ꯑꯩꯈꯣꯏ ꯑꯗꯨꯃꯥꯏꯅ ꯈꯨꯠꯂꯥꯏ ꯄꯥꯏꯕ ꯃꯌꯥꯝꯅ ꯀꯟꯇ꯭ꯔꯣꯜ ꯇꯧꯔꯒ ꯂꯩꯔꯦ ꯍꯥꯏꯕꯁꯤꯗꯤ ꯍꯣꯝ ꯃꯤꯅꯤꯁꯇ꯭ꯔꯤꯅꯗꯤ ꯑꯗꯨꯝ ꯏꯂꯥꯏ ꯂꯥꯏꯅ ꯏꯟꯇꯦꯂꯤꯖꯦꯟꯁ ꯔꯤꯄꯣꯔꯠ ꯂꯩꯔꯝꯒꯅꯦꯕ꯫ ꯂꯩꯅ ꯂꯩꯅ ꯀꯔꯤꯒꯤꯗꯃꯛꯇ ꯁꯛꯀꯝ ꯇꯧꯈ꯭ꯔꯤꯕꯅꯣ ꯍꯥꯏꯕꯗꯨꯅꯦꯕ꯫ ꯑꯗꯨꯅ ꯑꯃꯨꯀꯣꯒꯤ ꯁ꯭ꯇꯥꯟꯁ ꯅꯠꯇ꯭ꯔꯒꯅ ꯀꯣꯀꯣꯃꯤꯅ ꯂꯧꯔꯤꯕ ꯃꯈꯣꯏ ꯄꯣꯖꯤꯁꯟꯁꯦ ꯑꯗꯨꯝ ꯑꯩꯈꯣꯏ ꯔꯦꯁꯄꯦꯛ ꯇꯧꯏ ꯍꯥꯏꯖꯕ ꯇꯥꯕꯅꯤ꯫ ꯐꯖꯅ ꯔꯦꯁꯄꯦꯛ ꯇꯧꯏ꯫ ꯀꯔꯤꯒꯤꯅꯣ? ꯄ꯭ꯔꯣꯃꯤꯁ ꯇꯧꯈꯤꯕ, ꯏꯚꯟ ꯋꯥꯔꯤꯗꯨꯃ ꯑꯍꯥꯟꯕꯒꯤ ꯔꯥꯎꯟꯁꯤ ꯎꯅꯕꯒꯤ ꯃꯃꯥꯡꯗꯁꯨ ꯍꯣꯝ ꯃꯤꯅꯤꯁꯇꯔꯅ ꯂꯝꯕꯤ ꯁꯣꯔꯣꯛ ꯂꯣꯏꯅꯃꯛ ꯍꯥꯡꯗꯣꯛꯀꯗꯕꯅꯤ ꯍꯥꯏꯕꯒꯤ ꯕꯁ ꯊꯥꯔꯨꯕꯗ ꯄꯨꯡꯇꯣꯏ ꯇꯣꯏꯔꯒ ꯃꯤ ꯑꯅꯤ ꯇꯣꯡꯉ ꯆꯠꯄꯗꯁꯨ ꯑꯦꯁꯀꯣꯔꯠ ꯇꯧꯔꯒ ꯄꯨꯕꯤꯔꯛꯈꯤꯕꯁꯨ ꯂꯩꯔꯕꯅꯦꯕ꯫ ꯋꯥꯔꯤ ꯁꯥꯔꯨꯔꯕ ꯃꯇꯨꯡꯗꯁꯨ ꯁꯣꯏ ꯇꯧ ꯌꯥꯗ꯭ꯔꯦ ꯍꯥꯏꯔꯦ, ꯃꯈꯥ ꯇꯥꯕꯗꯁꯨ ꯑꯃꯠꯇ ꯆꯠꯊꯗ꯭ꯔꯤ꯫ ꯍꯟꯗꯛꯀꯤ ꯁꯤꯔꯣꯏ ꯐꯦꯁꯇꯤꯚꯦꯜꯗꯁꯨ ꯃꯤꯡ ꯑꯃ ꯂꯧꯊꯣꯛꯑꯣ ꯍꯥꯏꯕꯗ ꯌꯥꯝꯅ ꯁꯤꯝꯕꯣꯂꯤꯀꯦꯂꯤ, ꯌꯥꯝꯅ ꯃꯩꯇꯩꯗ ꯑꯩꯈꯣꯏꯒꯤ ꯇꯥꯊꯤꯟꯗꯧꯅ ꯊꯤꯟꯕꯒꯤ ꯄꯦꯟꯗꯕꯗꯨꯅꯦꯕ ꯅꯨꯃꯤꯠ ꯅꯤꯅꯤꯒ ꯂꯩꯈ꯭ꯔꯤꯕ ꯕꯟꯁꯦ ꯑꯃꯔꯣꯝꯗ꯫ ꯑꯗꯨꯅ ꯍꯧꯖꯤꯛ ꯂꯩꯔꯤꯕ ꯃꯑꯣꯡꯁꯤꯗ ꯍꯥꯟꯅꯗꯒꯤꯁꯨ ꯁꯨꯒꯤ ꯀꯥꯡꯕꯨꯁꯤꯒ ꯒꯚꯔꯟꯃꯦꯟ ꯑꯣꯐ ꯏꯟꯗꯤꯌꯥꯒ ꯏꯟꯇꯔꯂꯣꯀꯦꯇꯔ ꯑꯃ ꯌꯥꯎꯔꯒ, ꯃꯤꯁꯇꯔ ꯃꯤꯁ꯭ꯔꯥ, AK ꯃꯤꯁ꯭ꯔꯥ ꯌꯥꯎꯔꯒ ꯋꯥꯔꯤ ꯁꯥꯗꯨꯅ ꯂꯩꯔꯤꯕꯅꯦꯕ꯫ ꯂꯩꯕ ꯇꯥꯔꯕꯗꯤ ꯃꯗꯨꯒꯤꯗꯨ ꯀꯔꯤꯒꯤꯗꯃꯛꯇ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤ ꯎꯅꯕ ꯀꯥꯟꯗ ꯃꯈꯣꯏꯁꯤ ꯀꯩꯗꯧꯕꯒꯤ ꯑꯃꯨꯛ ꯆꯤꯡꯁꯤꯜꯂꯛꯄꯒꯤ ꯃꯊꯧ ꯇꯥꯔꯤꯒꯦ ꯍꯥꯏꯕꯗꯨꯅꯦꯕ꯫ ꯑꯗꯨꯅ ꯒꯚꯔꯟꯃꯦꯟ ꯑꯣꯐ ꯏꯟꯗꯤꯌꯥꯗ ꯃꯌꯥꯝꯒꯤ ꯑꯩꯈꯣꯏꯅ ꯊꯝꯖꯅꯤꯡꯉꯤꯕꯗꯤ, ꯃꯌꯥꯝꯒꯤ ꯋꯥꯐꯝ ꯈꯔꯗ ꯑꯩꯈꯣꯏꯅ ꯊꯝꯖꯅꯤꯡꯉꯤꯕꯗꯤ, ꯐꯖꯅ ꯂꯐꯣꯏꯅ ꯂꯐꯣꯏꯅꯤ, ꯂꯩꯈꯣꯝꯅ ꯂꯩꯈꯣꯝꯅꯤ ꯍꯥꯏꯕꯗꯨꯃ ꯁꯦꯡꯅ ꯇ꯭ꯔꯤꯠ ꯇꯧꯕ ꯑꯃ ꯗꯔꯀꯥꯔ ꯇꯥꯔꯦ꯫ ꯀꯔꯤꯒꯨꯝꯕ ꯃꯈꯣꯏꯅ ꯁꯁꯄꯦꯟꯁꯟ ꯑꯣꯐ ꯑꯣꯄꯔꯦꯁꯟꯗ ꯂꯩꯔꯤꯕ ꯃꯤꯂꯤꯇꯦꯟ ꯒ꯭ꯔꯨꯞꯁꯤ ꯑꯦꯡꯒꯦꯖ ꯇꯧꯒꯦ ꯍꯥꯏꯕ ꯇꯥꯔꯕꯗꯤ, ꯂꯦꯠ ꯗꯦꯝ ꯀꯟꯇꯤꯅ꯭ꯌꯨ ꯇꯧꯕ꯫ ꯑꯗꯨꯕꯨ ꯐꯥꯏꯅꯦꯜ ꯗꯤꯁꯤꯁꯟ ꯑꯃ ꯂꯧꯔꯛꯄꯗ, ꯀꯔꯤꯒꯨꯝꯕ ꯃꯗꯨꯒꯤ ꯗꯤꯁꯤꯁꯟꯗꯨꯅ ꯃꯅꯤꯄꯨꯔꯒꯤ ꯂꯩꯖꯔꯤꯕ, ꯑꯣꯖꯥꯅꯁꯨ ꯄꯟꯕꯤꯈꯤꯕ, ꯚꯦꯔꯤ ꯅꯪꯒꯤ ꯌꯥꯝꯅ ꯈꯤꯇꯪꯗꯪ ꯑꯣꯏꯔꯕꯁꯨ ꯑꯥꯏꯗꯤꯌꯥ ꯑꯣꯐ ꯃꯅꯤꯄꯨꯔꯗ ꯁꯣꯛꯂꯛꯄ, ꯃꯥꯒꯤ ꯇꯦꯔꯤꯇꯣꯔꯤꯌꯦꯜ ꯏꯟꯇꯤꯒ꯭ꯔꯤꯇꯤꯗ ꯁꯣꯛꯂꯛꯄ ꯑꯣꯏꯕ ꯇꯥꯔꯕꯗꯤ ꯄꯕ꯭ꯂꯤꯛꯀꯤ ꯚꯣꯏꯁ ꯑꯗꯨꯝ ꯂꯥꯛꯀꯅꯦꯕ꯫ ꯅꯠꯇ꯭ꯔꯒꯅ ꯍꯧꯖꯤꯛꯀꯤ ꯁꯤꯒꯤ ꯂꯩꯔꯤꯕ ꯃꯣꯗꯥꯂꯤꯇꯤꯁꯤꯗ ꯆꯠꯁꯦ ꯍꯥꯏꯕ ꯇꯥꯔꯕꯗꯤ ꯃꯈꯣꯏꯅ ꯏꯟꯚꯥꯏꯠ ꯇꯧꯔꯕꯅꯤꯅ ꯃꯈꯣꯏꯒꯤꯁꯨ ꯑꯃꯨꯛ ꯀꯣꯟꯅ ꯄꯦꯟꯗꯕ ꯐꯣꯡꯗꯣꯔꯛꯏꯕꯗꯨ ꯀꯔꯤꯒꯤꯅꯣ? ꯁꯦꯟꯇꯔ ꯑꯃ ꯑꯣꯏꯕꯒꯤ ꯅꯈꯣꯏꯒꯤ ꯂꯧꯐꯝ ꯊꯣꯛꯄ ꯀꯧꯔꯒꯁꯨ ꯂꯥꯛꯑꯦ, ꯃꯇꯝ ꯃꯥꯡꯁꯨ ꯃꯥꯡꯍꯜꯂꯦ꯫ ꯊꯥꯖꯕ ꯑꯃ ꯊꯝꯃ ꯂꯥꯛꯈ꯭ꯔꯕ ꯀꯥꯟꯁꯤꯗ, "Why cannot they put down their feet?" ꯍꯥꯏꯕꯅꯦ꯫ ꯃꯈꯣꯡ ꯗꯛ ꯊꯥꯗꯔꯒ, "ꯍꯦ, ꯅꯈꯣꯏꯁꯨ ꯌꯥꯒꯗꯕꯅꯤ, ꯅꯈꯣꯏꯁꯨ ꯌꯥꯎ" ꯍꯥꯏꯔꯒ, ꯃꯗꯨꯃꯥꯏꯅ ꯗꯤꯔꯦꯛꯁꯟ ꯑꯃ ꯌꯥꯎꯗꯕꯗꯧꯅ, ꯑꯉꯥꯡ ꯃꯆꯥꯗꯧꯅ ꯄꯪꯀꯧ ꯀꯧꯔꯒ ꯄꯪꯆꯠ ꯆꯠꯄꯗꯨꯗꯤ ꯄꯥꯝꯗ꯭ꯔꯦ ꯍꯥꯏꯕꯅꯦ꯫ ꯑꯣꯀꯦ꯫ ꯑꯗꯨꯅ ꯂꯥꯛꯏꯕ ꯐꯤꯕꯝꯁꯤꯗ ꯀꯔꯤꯅꯣ, ꯇꯁꯦꯡꯅ ꯖꯦꯅ꯭ꯌꯨꯟꯂꯤ ꯀꯔꯤꯒꯨꯝꯕ ꯃꯅꯤꯄꯨꯔꯗ ꯊꯣꯛꯏꯕ ꯋꯥꯊꯣꯛ ꯚꯥꯏꯑꯣꯂꯦꯟꯁꯁꯤꯃ, ꯚꯥꯏꯑꯣꯂꯦꯟꯁ ꯍꯥꯏꯕꯗꯤ ꯅꯣꯡꯃꯩ ꯀꯥꯞꯅꯗ꯭ꯔꯁꯨ it's a kind of violence, ꯂꯣꯏꯅ ꯁꯣꯛꯅꯔꯤꯕꯅꯤ꯫ ꯃꯁꯤꯒꯤꯁꯤ ꯋꯥꯔꯣꯏꯁꯤꯟ ꯑꯃ ꯄꯨꯕꯤꯔꯛꯀꯦ ꯍꯥꯏꯕ ꯇꯥꯔꯕꯗꯤ ꯃꯈꯣꯏꯗꯁꯨ ꯔꯣꯗ ꯃꯦꯞ ꯑꯃꯗꯤ ꯂꯩꯐꯝ ꯊꯣꯛꯑꯦꯕ꯫ ꯑꯦꯛꯖꯦꯛꯠ꯫ ꯅꯣꯡꯃꯩ ꯈꯔ ꯂꯧꯈꯠꯂꯦ, ꯅꯣꯡꯃꯩ ꯀꯥꯞꯅꯍꯟꯗ꯭ꯔꯦ ꯍꯥꯏꯅ ꯍꯥꯏꯅ ꯂꯝꯕꯤ ꯆꯠꯄ ꯃꯇꯝꯗꯁꯨ, ꯏꯚꯟ ꯊꯥꯔꯛꯏꯕ ꯃꯈꯣꯏꯒꯤ ꯄꯦꯔꯥꯃꯤꯂꯤꯇꯔꯤ ꯅꯠꯇ꯭ꯔꯒ ꯁꯦꯀ꯭ꯌꯨꯔꯤꯇꯤ ꯄꯔꯁꯣꯅꯦꯜ ꯃꯌꯥꯝꯁꯤꯅ ꯃꯅꯤꯄꯨꯔꯒꯤ ꯁꯦꯟꯇꯤꯃꯦꯟꯠ ꯃꯗꯨ ꯈꯪꯗꯕ ꯇꯥꯔꯕꯗꯤ, ꯁꯦꯟꯁꯤꯇꯤꯚ ꯑꯣꯏꯗꯕ ꯇꯥꯔꯕꯗꯤ ꯑꯗꯨꯝ ꯁꯥꯡꯊꯔꯒꯁꯨ ꯂꯩꯅꯤ ꯍꯥꯏꯕꯁꯦ ꯍꯟꯗꯛ ꯅꯨꯃꯤꯠ ꯅꯤꯅꯤ ꯍꯨꯝꯅꯤꯒꯤ ꯃꯃꯥꯡꯗ ꯑꯩꯈꯣꯏ ꯃꯌꯥꯝ ꯎꯃꯤꯟꯅꯈ꯭ꯔꯕꯅꯦ꯫ ꯑꯗꯨꯅ ꯂꯥꯛꯏꯕꯁꯤꯗ ꯁꯤꯒꯤ ꯒꯕꯔꯅꯔꯒꯤ ꯃꯥꯒꯤ ꯔꯣꯜꯁꯤꯅ ꯀꯔꯤ ꯑꯣꯏꯗꯣꯔꯤꯕꯅꯣ ꯑꯃꯨꯛꯇꯪ ꯆꯥꯔꯠ ꯑꯥꯎꯠ ꯇꯧꯕꯤꯌꯨ꯫ ꯃꯈꯥ ꯇꯥꯔꯛꯄꯗ ꯍꯣꯝ ꯃꯤꯅꯤꯁꯇ꯭ꯔꯤꯅ ꯂꯧꯔꯤꯕ ꯄꯣꯖꯤꯁꯟꯁꯤꯅ ꯀꯔꯤꯅꯣ? ꯇꯁꯦꯡꯅ ꯑꯃꯔꯣꯝꯗꯗꯤ ꯃꯔꯥꯏꯕꯛ ꯐꯔꯕꯅꯦꯕ꯫ ꯉꯁꯥꯏ ꯑꯣꯖꯥꯅꯕꯨꯗꯤ ꯍꯥꯏꯕꯤꯈꯔꯦ, ꯀꯩꯒꯨꯝꯕ ꯏꯁꯨ ꯑꯃ ꯂꯣꯏꯁꯤꯟꯁꯦ ꯍꯥꯏꯕ ꯇꯥꯔꯕꯗꯤ ꯋꯥꯔꯤ ꯁꯥꯟꯅꯗ꯭ꯔꯤꯉꯩ ꯋꯥꯔꯣꯏꯁꯤꯟ ꯄꯨꯔꯛꯄ ꯉꯝꯃꯣꯏ꯫ ꯁ꯭ꯇ꯭ꯔꯛꯆꯔ ꯗꯥꯏꯂꯣꯒ ꯑꯃ ꯄꯨꯔꯛꯀꯅꯤ ꯍꯥꯏꯔꯦ꯫ ꯁ꯭ꯇ꯭ꯔꯛꯆꯔ ꯗꯥꯏꯂꯣꯒꯁꯤꯒꯤ ꯀꯥꯟꯅꯕꯗꯤ ꯀꯔꯤꯅꯣ ꯍꯥꯏꯕ ꯀꯥꯟꯁꯤꯗ, ꯕꯣꯊ ꯁꯥꯏꯗꯁ ꯑꯄꯥꯝꯕ ꯈꯔ ꯈꯔꯗꯤ ꯐꯪꯒꯅꯦꯕ꯫ ꯀꯨꯀꯤꯒ ꯅꯥꯒꯥꯒ ꯂꯣꯏꯁꯤꯟꯅꯈꯤꯕ ꯃꯇꯝꯗ ꯁꯤꯒꯨꯝꯕ ꯁ꯭ꯇ꯭ꯔꯛꯆꯔ ꯗꯥꯏꯂꯣꯒ ꯑꯃꯠꯇ ꯂꯩꯈꯤꯗꯦ꯫ ꯂꯩꯇ꯭ꯔꯁꯨ ꯌꯥꯏ ꯍꯥꯏꯕꯅꯦꯕ꯫ ꯑꯗꯨꯕꯨ ꯃꯗꯨꯗ ꯃꯥꯡꯖꯈ꯭ꯔꯤꯕ ꯃꯌꯥꯝꯗꯨꯗꯤ ꯀꯔꯤꯅꯣ? ꯏꯚꯟ ꯐꯦꯌꯔ ꯖꯁꯇꯤꯁꯇꯐꯥꯎꯗ ꯀꯝꯄꯦꯟꯁꯦꯁꯟꯒꯤ ꯄꯣꯠ, ꯔꯤꯍꯦꯕꯤꯂꯤꯇꯦꯁꯟꯒꯤ ꯄꯣꯠ ꯅꯝꯐꯨ ꯅꯝꯐꯨꯗ ꯇꯧꯔꯒ ꯌꯥꯅꯕ ꯃꯑꯣꯡꯗ ꯂꯣꯏꯁꯤꯟꯈꯤ꯫ ꯄ꯭ꯔꯖꯥꯗ ꯌꯥꯝꯅ ꯃꯥꯡꯖꯈꯤ ꯍꯥꯏꯕꯅꯦ, ꯄ꯭ꯔꯣꯄꯔꯇꯤꯗꯒꯤ ꯀꯔꯤꯗꯒꯤ ꯋꯥꯈꯤꯕ ꯃꯌꯥꯝꯗꯨꯅꯦꯕ꯫ Then at the same time ꯃꯗꯨꯏꯗꯨꯅ ꯃꯅꯤꯄꯨꯔꯒꯤ ꯄꯤꯛꯈ꯭ꯔꯕ ꯂꯝꯁꯤꯒꯤ ꯖꯤꯑꯣ ꯄꯣꯂꯤꯇꯤꯛꯁꯇꯁꯨ ꯌꯥꯝꯅ ꯁꯣꯛꯍꯟꯈꯤ꯫ ꯃꯤꯁꯦ ꯍꯦꯛꯇ ꯀꯨꯀꯤꯅ ꯅꯝꯅ ꯇꯥꯕ ꯃꯐꯝꯗꯅ ꯀꯨꯀꯤ ꯂꯥꯟꯖꯦꯡꯅꯔꯕ ꯃꯌꯥꯝꯁꯦ ꯄꯩꯔꯒ ꯇꯝꯁꯤꯟꯈꯤꯕ꯫ ꯃꯗꯨꯏꯗꯨꯅ ꯃꯇꯝ ꯈꯔꯒꯤ ꯃꯇꯨꯡꯗꯗꯤ it becomes a very powerful force ꯑꯃꯁꯨ ꯑꯣꯏꯔꯛꯄ, ꯍꯥꯏꯋꯦꯗ ꯗꯤꯁꯔꯞꯁꯟ ꯂꯥꯛꯄ꯫ ꯃꯗꯨꯒꯤ ꯍ꯭ꯌꯨꯃꯦꯟ ꯁꯦꯇꯜꯃꯦꯟꯠ ꯗꯦꯃꯣꯒ꯭ꯔꯥꯐꯤꯛ ꯁꯦꯇꯜꯃꯦꯟ ꯃꯌꯥꯝꯁꯨ ꯐꯖꯅ ꯄ꯭ꯂꯥꯟ ꯇꯧꯍꯧꯗꯦ ꯍꯥꯏꯕꯅꯦ ꯃꯃꯥꯡꯒꯤꯗ ꯊꯣꯛꯈ꯭ꯔꯤꯕꯁꯦ꯫ ꯑꯗꯣ ꯍꯟꯗꯛꯇꯗꯤ ꯂꯦꯁꯟ ꯇꯝꯕ ꯌꯥꯔꯤꯕꯁꯤ ꯀꯩꯅꯣ? ꯒꯚꯔꯟꯃꯦꯟꯁꯤ ꯐꯔꯁꯨ ꯐꯠꯇ꯭ꯔꯁꯨ ꯃꯈꯣꯏꯒꯤ ꯔꯣꯜ ꯌꯥꯝ ꯆꯥꯎꯏ꯫ ꯃꯗꯨꯗ ꯑꯣꯖꯥꯅ ꯊꯝꯕꯤꯈꯤꯕ ꯑꯗꯨꯃꯥꯏꯅ ꯀꯟꯐꯤꯗꯦꯟꯁꯁꯤꯃ ꯋꯤꯟ ꯇꯧꯕꯤꯌꯨ ꯍꯥꯏꯕꯅꯦ, ꯃꯌꯥꯝꯒꯤ ꯊꯥꯖꯕ ꯑꯃꯗꯤ ꯊꯝꯃꯨ ꯍꯥꯏꯕꯅꯦꯕ꯫ ꯑꯄ꯭ꯂꯥꯏꯁ ꯇꯨ ꯕꯣꯠꯅꯦꯕ, ꯀꯨꯀꯤꯒꯤ ꯀꯥꯡꯕꯨꯗꯁꯨ ꯑꯣꯏꯒꯦꯔꯥ, ꯅꯠꯇ꯭ꯔꯒꯅ ꯃꯩꯇꯩ ꯀꯥꯡꯕꯨꯗꯁꯨ ꯑꯣꯏꯒꯦꯔꯥ, ꯅꯥꯒꯥꯗꯁꯨ ꯑꯣꯏꯒꯦꯔꯥ, ꯑꯦꯅꯤ ꯀꯝꯃ꯭ꯌꯨꯅꯤꯇꯤꯁꯤꯗ ꯒꯚꯔꯟꯃꯦꯟ ꯑꯃ ꯂꯩꯔꯤ ꯍꯥꯏꯕꯗꯨꯒꯤ ꯃꯥꯒꯤ, ꯀꯔꯤ ꯍꯥꯏꯇꯥꯔꯦ, ꯃꯁꯛꯁꯤꯃ ꯐꯖꯅ ꯊꯝꯕ ꯉꯝꯂꯒ ꯀ꯭ꯂꯤꯌꯥꯔ ꯁ꯭ꯇꯦꯟ ꯑꯃ ꯎꯠꯄꯗꯣ ꯍꯧꯖꯤꯛꯐꯥꯎꯗ ꯉꯝꯗ꯭ꯔꯦ ꯍꯥꯏꯕꯅꯤ꯫ ꯉꯝꯗ꯭ꯔꯦ ꯁꯝꯅ ꯍꯥꯏꯔꯀꯥꯟꯗ ꯀꯝꯃꯨꯅꯤꯇꯤ ꯑꯃꯈꯛꯇꯕꯨ ꯐꯦꯕꯔ ꯇꯧ ꯍꯥꯏꯕ ꯋꯥꯐꯝ ꯅꯠꯇꯦ, ꯀꯝꯃꯨꯅꯤꯇꯤ ꯑꯃꯕꯨ ꯊꯤꯅ ꯆꯩꯌꯨ ꯍꯥꯏꯕ ꯋꯥꯐꯝ ꯅꯠꯇꯦ꯫ ꯇꯧꯕꯇꯕꯨ ꯃꯁꯥꯒꯤ ꯐꯤꯔꯦꯞ, ꯂꯩꯉꯥꯛ ꯑꯃ ꯑꯣꯏꯕꯒꯤ ꯐꯤꯔꯦꯞꯇꯨ ꯂꯧꯕ ꯉꯝꯗ꯭ꯔꯦ, ꯂꯦꯞꯄ ꯉꯝꯗ꯭ꯔꯦ꯫ ꯑꯗꯨꯒ ꯑꯗꯨꯅ ꯃꯔꯝ ꯑꯣꯏꯔꯀꯥꯟꯗ ꯂꯣꯏꯅꯃꯛ ꯁꯣꯛꯆꯔꯛꯄꯒꯤ ꯐꯤꯕꯝꯗꯨꯅꯦ꯫ Thank you. ꯇꯥꯃꯣ ꯄ꯭ꯔꯗꯤꯞ, ꯀꯃꯥꯏꯅ ꯎꯕꯤ? ꯁ꯭ꯋꯥꯏꯁꯤ ꯁꯤꯝꯄꯜ ꯅꯦꯒꯣꯁꯤꯌꯦꯇꯔ, MHA ꯑꯁꯤ ꯁꯤꯝꯄꯜ ꯅꯦꯒꯣꯁꯤꯌꯦꯇꯔꯗꯧꯅ ꯂꯩꯊꯣꯛꯈꯤꯕꯁꯤꯅ ꯃꯔꯝ ꯑꯣꯏꯔꯀꯥꯟꯗ ꯋꯥꯔꯤ ꯁꯥꯟꯅꯕꯁꯤ ꯃꯥꯡꯂꯣꯝꯗ ꯆꯪꯁꯤꯟꯕ ꯉꯝꯗꯕ꯫ ꯑꯃꯅ ꯑꯃꯨꯛ ꯑꯁꯣꯝ ꯅꯥꯀꯟꯒꯤ ꯁꯥꯏꯠꯁꯦ ꯁ꯭ꯋꯥꯏꯒꯤ ꯋꯥꯔꯤ ꯁꯥꯟꯅꯕ ꯍꯥꯏꯔꯛꯄ ꯀꯥꯟꯗ ꯁꯨꯁꯤ ꯌꯥꯝ ꯑꯆꯧꯕ ꯔꯣꯜ ꯑꯃ ꯑꯣꯏꯍꯜꯂꯛꯄ ꯍꯥꯏꯕ ꯇꯥꯔꯦ꯫ ꯑꯗꯨꯅ ꯃꯔꯝ ꯑꯣꯏꯔꯀꯥꯟꯗ ꯋꯥꯔꯤ ꯁꯥꯟꯅꯕꯒꯤ ꯆꯪꯍꯟꯕ ꯌꯥꯗꯕꯒꯤ ꯐꯤꯕꯝ ꯑꯃ꯫ ꯑꯃꯅ, ꯇꯥꯃꯣ, ꯑꯩꯅ ꯊꯝꯖꯗꯣꯏꯁꯤꯅ ꯁꯦꯟꯇꯔꯗ ꯍꯧꯖꯤꯛ ꯂꯩꯔꯤꯕ, ꯁꯦꯟꯇꯔꯅꯁꯨ, ꯇꯥꯃꯣ, ꯍꯣꯏ, ꯀꯔꯤꯒꯨꯝꯕ ꯀꯥꯟꯗ ꯁꯣꯝꯗ ꯂꯩꯔꯤꯕꯁꯤꯡꯁꯦ ꯈꯔ ꯀꯣꯛꯇ ꯍꯥꯞꯄ, ꯑꯗꯨꯒ ꯈꯟꯕ ꯃꯇꯝ ꯍꯥꯏꯕ ꯑꯃ, ꯑꯗꯨꯒ ꯃꯗꯨꯋꯥꯏꯗꯨꯃ ꯅꯣꯔꯃꯦꯜ ꯇꯥꯏꯝ ꯍꯥꯏꯕ ꯇꯥꯏ꯫ ꯁꯦꯟꯇꯔ ꯃꯁꯥꯁꯨ ꯍꯧꯖꯤꯛꯇꯤ, ꯇꯥꯃꯣ, ꯄꯦꯍꯜꯒꯥꯝ ꯑꯦꯇꯦꯛꯀꯤ ꯃꯇꯨꯡꯗꯗꯤ ꯑꯣꯄꯔꯦꯁꯟ ꯁꯤꯟꯙꯨ, ꯍꯧꯖꯤꯛꯇꯤ ꯑꯣꯄꯣꯖꯤꯁꯟꯁꯨ ꯍꯥꯟꯅꯗꯤ ꯁꯞꯄꯣꯔꯠ ꯇꯧꯔꯝꯕꯅꯤ, ꯍꯧꯖꯤꯛꯇꯤ ꯈꯔ ꯈꯔ ꯍꯪꯕ ꯉꯥꯡꯕꯁꯨ ꯍꯧꯒꯠꯂꯛꯏ꯫ ꯏꯁꯝ ꯁꯝꯅ ꯍꯥꯏꯔꯀꯥꯟꯗ ꯁ꯭ꯋꯥꯏ ꯐꯤꯕꯝꯁꯤꯒꯤ ꯇꯥꯡꯀꯛꯁꯤꯁꯨ ꯑꯃ ꯑꯣꯏꯕ꯭ꯔꯥ? ꯋꯥꯔꯤ ꯁꯥꯟꯅꯕꯁꯦ ꯃꯥꯡꯂꯣꯝꯗ ꯆꯪꯍꯟꯕ ꯉꯝꯗꯕꯁꯦ, ꯑꯣꯄꯅꯤꯡ ꯔꯤꯃꯥꯔꯛꯁ ꯀꯃꯥꯏꯅ ꯊꯝꯕꯤꯅꯤꯡꯉꯤ? ꯁꯤꯒꯤꯁꯤꯗ ꯑꯩꯈꯣꯏꯒꯤ ꯀꯣꯟꯐ꯭ꯂꯤꯛꯀꯤ ꯔꯦꯖꯣꯂꯨꯁꯟꯒꯤ ꯋꯥꯔꯤ ꯁꯥꯟꯅꯕꯁꯦ ꯌꯥꯝ ꯀꯨꯏꯅ ꯀꯨꯏꯅ ꯆꯪꯉꯦ ꯍꯥꯏꯁꯤꯃ ꯑꯩꯈꯣꯏꯁꯨ ꯈꯤꯇꯪ ꯑꯟꯗꯔꯁ꯭ꯇꯦꯟ ꯇꯧꯕ ꯇꯥꯔꯦ꯫ ꯑꯩꯈꯣꯏꯅ ꯍꯦꯛꯇ ꯌꯥꯝ ꯊꯤꯅ ꯏꯝꯄꯦꯁꯟ ꯑꯣꯏꯔꯁꯨ ꯌꯥꯔꯣꯏꯕ꯫ ꯑꯩꯈꯣꯏꯁꯦ ꯌꯥꯝ ꯀꯟꯅ ꯈꯠꯅꯈ꯭ꯔꯦ꯫ ꯈꯠꯅ ꯀꯥꯟꯁꯤꯗ ꯌꯥꯝ ꯊꯨꯅ ꯇꯧꯔ ꯌꯥꯔꯒꯗꯤ ꯌꯥꯝ ꯐꯩ꯫ ꯑꯗꯨꯒ ꯑꯩꯈꯣꯏꯅ ꯍꯤꯁꯇ꯭ꯔꯤꯗ ꯌꯦꯡ ꯀꯥꯟꯁꯤꯗ ꯅꯥꯒꯥꯒꯤ ꯀꯌꯥ ꯀꯨꯏꯔꯦ? ꯆꯍꯤ 20, 25 ꯁꯨꯖꯜꯂꯛꯑꯦ꯫ ꯑꯗꯣ ꯂꯣꯏꯁꯤꯟꯗ ꯂꯩꯅ ꯋꯥꯔꯤ ꯁꯥꯟꯅꯩ, ꯋꯥꯔꯤ ꯁꯥꯟꯅꯩ, ꯋꯥꯔꯤ ꯁꯥꯟꯅꯩ ꯇꯧꯔꯒ꯫ ꯑꯗꯒꯤ IRAꯒꯤ ꯇꯧꯕꯁꯨ ꯀꯨꯏꯅ ꯆꯪꯉꯀꯥꯟꯗ ꯂꯥꯁꯇ ꯑꯩꯈꯣꯏꯒꯤ ꯁꯤꯖ ꯐꯥꯌꯔ ꯂꯩꯔꯒ ꯁꯨꯝ ꯂꯩꯕꯒꯨꯝꯕ ꯂꯩꯁꯤꯐꯥꯎ, IRAꯒꯤ ꯇꯧꯔꯤꯁꯤ, ꯖꯦꯔꯤ ꯑꯦꯗꯝꯁꯅ ꯇꯧꯔꯝꯃꯤꯁꯤꯐꯥꯎ꯫ ꯑꯗꯨꯅ ꯑꯩꯈꯣꯏ ꯁꯤꯗ ꯌꯥꯝ ꯀꯟꯅꯁꯨ ꯏꯝꯄꯦꯁꯟ ꯑꯣꯏꯕ ꯐꯠꯇꯦ꯫ ꯑꯩꯈꯣꯏꯒꯤ ꯍꯟꯗꯛꯀꯤꯁꯤꯗ ꯕ꯭ꯔꯦꯛꯗꯥꯎꯟ ꯂꯩꯔꯒꯁꯨ ꯃꯊꯪ ꯃꯦꯕꯤ ꯀꯩꯅꯣ ꯑꯃ ꯂꯩꯀꯥꯟꯗ, ꯀꯃꯟ ꯒ꯭ꯔꯥꯎꯟ ꯑꯃ ꯂꯩꯀꯥꯟꯗ ꯑꯃꯨꯛ ꯍꯧꯕ ꯌꯥꯏ꯫ ꯊꯥꯏꯅ ꯑꯩꯈꯣꯏꯅ ꯀꯣꯜ ꯋꯥꯔꯒꯤ ꯃꯇꯝꯁꯤꯗ ꯑꯩꯈꯣꯏꯅ ꯀꯣꯂꯦꯖ ꯇꯝꯕ, ꯁ꯭ꯀꯨꯜ ꯇꯝꯕ ꯃꯇꯝ ꯑꯣꯏꯇꯥꯔꯦ, ꯁ꯭ꯀꯨꯜ, ꯂꯦꯠ ꯁ꯭ꯀꯨꯜ ꯑꯗꯨꯋꯥꯏꯗ ꯂꯩꯀꯥꯟꯁꯤꯗꯁꯨ ꯇꯧꯔꯝꯃꯤꯅ꯫ ꯗꯨꯇꯥꯟ ꯇꯧꯔꯝꯃꯦ, ꯑꯗꯒꯤ ꯑꯦꯟꯇꯥꯟ ꯇꯧꯔꯦ, ꯑꯗꯩ ꯑꯃꯨꯛ ꯌꯥꯅꯗ꯭ꯔꯦ, ꯑꯃꯨꯛ ꯇꯧꯅꯤ, ꯑꯗꯒꯤ ꯋꯥꯔꯤ ꯑꯃꯨꯛ ꯁꯥꯟꯅꯅꯤ, ꯌꯥꯗꯦ, ꯑꯗꯒꯤ ꯅ꯭ꯌꯨꯀ꯭ꯂꯤꯌꯔ ꯀꯩꯅꯣ ꯄ꯭ꯔꯣꯂꯤꯐꯔꯦꯁꯟ ꯌꯥꯅꯔꯣꯏ꯫ ꯇꯝ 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 ꯇꯧꯔ ꯀꯨꯏꯅ ꯀꯨꯏꯅ ꯆꯪꯉꯦꯕ ꯁꯤꯒꯤꯁꯤꯗ꯫ ꯑꯗ ꯑꯩꯈꯣꯏꯅ ꯇꯧꯔꯤ ꯃꯔꯛꯁꯤꯗ ꯚꯥꯏꯂꯦꯟꯁꯀꯤ ꯑꯩꯈꯣꯏꯒꯤ ꯌꯥꯝꯅ ꯁꯣꯛꯅꯕ ꯚꯥꯏꯂꯦꯟꯁ ꯊꯣꯛꯍꯟꯗꯅ ꯊꯝꯃꯒ, ꯑꯗꯨꯒ ꯁꯤꯒꯤ ꯋꯥꯔꯤ ꯁꯥꯟꯅꯅꯕꯒꯤ ꯒ꯭ꯔꯥꯎꯟ ꯊꯤꯕꯁꯤꯗꯩꯗꯤ ꯌꯥꯝ ꯀꯟꯅ ꯑꯗꯨꯝ ꯌꯥꯝ ꯊꯨꯔꯤꯈꯩꯗꯤ ꯐꯩ꯫ ꯊꯨꯔꯛꯇ꯭ꯔꯒꯁꯨ ꯑꯩꯈꯣꯏ ꯍꯦꯛꯇ ꯗꯤꯁꯄꯦꯌꯔ ꯇꯧꯒꯨꯝꯁꯦ, ꯑꯩꯈꯣꯏꯅ ꯍꯦꯛꯇ ꯁꯤ ꯂꯣꯏꯈ꯭ꯔꯦ, ꯁꯤ ꯌꯥꯔꯔꯣꯏ ꯍꯥꯏꯕꯁꯦ ꯈꯥꯏꯒꯨꯝꯁꯦ꯫ ꯑꯗꯨꯒ ꯂꯩꯉꯥꯛ, ꯇꯧꯕꯇꯕꯨ ꯉꯁꯥꯏꯒꯤ ꯍꯥꯏꯗꯣ, ꯉꯁꯥꯏꯒꯤ ꯍꯣꯜ ꯇꯧꯔ ꯊꯝꯕ, ꯍꯥꯟꯅ ꯁꯨꯅꯕꯁꯨ ꯊꯣꯛꯍꯟꯗꯕ, ꯑꯗꯨꯒ ꯇꯞ ꯇꯞꯅ ꯁꯨꯝ ꯋꯥꯔꯤ ꯁꯥꯟꯅ ꯌꯥꯕ, ꯌꯥꯗꯀꯥꯟꯗ ꯑꯩꯈꯣꯏꯅ ꯍꯟꯗꯣꯛꯅꯕ, ꯑꯃꯨꯛ ꯌꯥꯀꯥꯟꯗ ꯆꯪꯁꯤꯟꯕ, ꯁꯤ ꯇꯧꯔꯀꯥꯟꯁꯤꯗ ꯇꯧꯒꯗꯧꯕꯅꯤ ꯍꯥꯏꯇꯥꯔꯦ꯫ ꯑꯩꯈꯣꯏꯒꯤ ꯄꯤꯁ ꯇꯣꯛꯀꯤ ꯍꯧꯅꯕꯤꯁꯦ ꯑꯩꯈꯣꯏꯁꯦ ꯀꯨꯏꯅ ꯀꯨꯏꯅ ꯁ꯭ꯔꯤ ꯂꯪꯀꯥ ꯇꯧꯔꯀꯥꯟꯗ, ꯁ꯭ꯔꯤ ꯂꯪꯀꯥ ꯍꯥꯏꯕꯗꯤ ꯐꯦꯜ ꯑꯣꯏꯈ꯭ꯔꯦ, ꯅꯣꯔꯋꯦꯖꯤꯌꯟ ꯀꯥꯡꯕꯨꯅ ꯇꯧꯏ꯫ ꯑꯗꯒꯤ ꯑꯩꯈꯣꯏ ꯇꯥꯃꯣ, ꯑꯗꯨ ꯑꯩ ꯃꯣꯔꯨꯒꯗꯤ ꯃꯔꯝ ꯑꯝꯇꯪ ꯆꯠꯆꯒꯦ, ꯇꯥꯃꯣ꯫ ꯑꯗꯣ ꯑꯩꯒꯤ ꯋꯥꯔꯤꯁꯤꯡꯗꯨꯅ, ꯐꯣꯔ ꯑꯦꯛꯖꯥꯝꯄꯜ, ꯁꯦꯟꯇꯔꯒ ꯑꯩꯈꯣꯏꯒꯤ ꯂꯩꯉꯥꯛꯀ NSCN ꯍꯥꯏꯔꯁꯤ, ꯇꯥꯃꯣ, NSCN ꯈꯨꯠꯂꯥꯏ ꯄꯥꯏꯔꯒ ꯂꯥꯜꯍꯧꯕꯅꯦ꯫ ꯈꯨꯠꯂꯥꯏ ꯄꯥꯏꯔꯒ ꯂꯥꯜꯍꯧꯕ ꯒ꯭ꯔꯨꯞꯁꯤꯒ ꯑꯃꯨꯛ ꯁꯦꯟꯇꯔꯒ ꯋꯥꯔꯤ ꯁꯥꯕꯅꯦꯕ, ꯇꯥꯃꯣ꯫ ꯑꯗꯣ ꯑꯩ ꯋꯥꯔꯤ ꯁꯥꯕꯗꯣ ꯈꯔ ꯁꯥꯡꯅ ꯑꯗꯨꯝ ꯆꯪꯁꯤꯟꯕꯗꯣ, ꯍꯣꯏ, ꯊꯨꯗꯤ ꯊꯨꯍꯟꯅꯤꯡꯕ, ꯂꯣꯏꯁꯤꯟꯅꯤꯡꯕ, ꯗꯤꯃꯥꯟ ꯇꯧꯕ ꯑꯗꯨꯝ ꯌꯥꯎꯏꯀꯣ꯫ ꯑꯗꯨꯋꯥꯏꯒꯤ ꯑꯦꯔꯤꯌꯥ ꯑꯃ, ꯁ꯭ꯔꯤ ꯂꯪꯀꯥꯒꯤ ꯑꯣꯏꯔꯁꯨ, ꯑꯗꯨꯋꯥꯏꯗꯣ ꯑꯩꯈꯣꯏꯒꯤ ꯂꯪꯀꯥꯒꯤ ꯑꯥꯔꯃꯤꯒ, ꯑꯗꯨꯒ ꯑꯩꯈꯣꯏꯒꯤ ꯃꯔꯨꯑꯣꯏꯅ ꯑꯩꯈꯣꯏꯒꯤ ꯃꯅꯤꯡ ꯃꯈꯥ ꯇꯝꯒꯦ ꯍꯥꯏꯅ ꯇꯥꯃꯤꯜꯒꯤ ꯀꯔꯤꯒꯤ, ꯑꯩꯈꯣꯏꯒꯤ ꯑꯗꯨꯋꯥꯏꯒꯤ ꯂꯥꯜꯍꯧꯕꯁꯤꯡ ꯀꯔꯤꯁꯤꯡꯒꯤ ꯋꯥꯔꯤꯗꯨꯅꯦꯕ, ꯇꯥꯃꯣ꯫ ꯁꯤꯒꯤꯁꯤꯅ ꯑꯆꯧꯕ ꯃꯅꯤꯄꯨꯔꯒꯤ ꯍꯥꯏꯔꯒ ꯁꯤꯚꯤꯜ ꯄꯣꯄꯨꯂꯦꯁꯟ ꯑꯅꯤꯒꯤ ꯃꯔꯛꯇ ꯎꯡꯈꯠꯅꯕ ꯑꯣꯏꯅ ꯆꯠꯈ꯭ꯔꯕꯅꯤꯅ, ꯐꯥꯎꯅꯕ ꯌꯥꯗꯕ, ꯎꯅꯕ ꯌꯥꯗꯕ, ꯆꯪꯅ ꯁꯝꯅꯕ ꯌꯥꯗꯕꯒꯤ ꯋꯥꯐꯝ ꯂꯥꯛꯄꯅꯤꯅ, ꯈꯔ ꯍꯦꯟꯅ ꯁ꯭ꯄꯤꯗꯤ ꯑꯣꯏꯍꯜꯂꯛꯄ ꯑꯃꯗꯤ ꯃꯊꯧ ꯇꯥꯗꯕ꯭ꯔꯥ? ꯁ꯭ꯄꯤꯗꯤ ꯑꯣꯏꯍꯜ ꯗꯔꯀꯥꯔ ꯂꯩ꯫ ꯑꯗꯩꯗ ꯑꯣꯏꯕ ꯍꯦꯛꯇ ꯌꯥꯕ ꯅꯠꯇꯦ꯫ ꯑꯩꯈꯣꯏꯅ ꯍꯥꯏꯕꯗꯤ ꯌꯥꯝ ꯂꯥꯏꯕ, ꯍꯦꯛ ꯆꯪꯕꯁꯤ ꯆꯪꯁꯤꯟꯁꯤ, ꯑꯩꯈꯣꯏ ꯏꯃꯥꯡꯗ ꯎꯔꯤꯁꯤꯗꯅ꯫ ꯑꯗ ꯑꯩꯅ ꯍꯥꯏꯁꯤꯅ ꯑꯩꯈꯣꯏꯒꯤ ꯋꯥꯔꯤ ꯁꯥꯟꯅꯕꯁꯤ ꯍꯧꯖꯤꯛ ꯉꯥꯛꯇꯪ ꯍꯤꯀꯞ ꯂꯩꯔꯒꯁꯨ ꯈꯤꯇꯪ ꯊꯦꯡꯖꯁꯅꯨ, ꯚꯥꯏꯂꯦꯟꯁ ꯁꯣꯛꯍꯟꯒꯅꯨꯕ ꯁꯨꯝ꯫ ꯑꯩꯈꯣꯏꯅ ꯃꯣꯏ ꯄꯤꯁꯀꯤ ꯅꯦꯒꯣꯁꯤꯌꯦꯁꯟ ꯇꯧꯕꯁꯤꯗ ꯃꯣꯏꯅ ꯍꯦꯛ ꯑꯦꯅꯥꯂꯣꯖꯤ ꯌꯥꯝ ꯅꯨꯡꯉꯥꯏꯕ ꯑꯃ ꯍꯥꯏꯔꯤ꯫ ꯑꯩꯈꯣꯏꯅ ꯁꯥꯏꯀꯜ ꯊꯧꯕꯒꯨꯝꯕꯅꯦ ꯍꯥꯏꯔꯤꯅꯦꯕ꯫ ꯑꯩꯈꯣꯏꯅ ꯁꯥꯏꯀꯜ ꯊꯧꯕꯁꯤ ꯑꯩꯈꯣꯏ ꯄꯤꯁ ꯇꯣꯛ ꯇꯧꯔꯤꯁꯤꯗ ꯋꯥꯔꯤ ꯁꯥꯟꯅꯩ ꯍꯥꯏ ꯀꯥꯟꯁꯤꯗ ꯁꯥꯏꯀꯜ ꯁꯨꯝ ꯊꯧꯃꯤꯟꯅꯕꯒꯨꯝꯅꯦꯕ꯫ ꯑꯗ ꯎꯅꯗꯅ ꯃꯥꯏ ꯊꯦꯡꯅ ꯈꯦꯠꯅꯔꯦ꯫ ꯑꯗ ꯁꯥꯏꯀꯜ ꯊꯧ ꯇꯣꯛꯑꯁꯤ ꯍꯥꯏ ꯀꯥꯟꯗ ꯇꯨꯗꯣꯏꯅꯦꯕ꯫ ꯑꯗ ꯁꯥꯏꯀꯜꯁꯦ ꯊꯧꯕꯗꯤ ꯁꯨꯝ ꯀꯥꯟꯅꯩ꯫ ꯑꯦꯅꯥꯂꯣꯖꯤ ꯑꯃ ꯄꯤꯕꯁꯤꯗꯕ, ꯂꯥꯏꯛ ꯁꯥꯏꯀꯜ ꯁꯨꯝ ꯇꯧꯔꯒ ꯑꯩꯈꯣꯏ ꯈꯤꯇꯪ ꯋꯥꯏ ꯈꯣꯠꯂꯤ, ꯇꯞꯄꯦ ꯈꯣꯠꯂꯦꯅ ꯍꯥꯏꯔꯒꯁꯨ ꯑꯣꯠꯄꯁꯦ ꯍꯦꯜꯂꯛꯄ ꯀꯥꯟꯗ ꯇꯨꯗꯣꯏꯅꯦꯕ꯫ ꯇꯨꯗꯤ ꯇꯨꯍꯟꯒꯨꯝꯁꯦ, ꯑꯗꯨꯝ ꯊꯧꯃꯤꯟꯅꯁꯦ ꯍꯥꯏꯕ ꯄꯣꯠꯅꯤ꯫ ꯃꯣꯏꯅ ꯈꯤꯇꯪ ꯄꯣꯖꯤꯇꯤꯚ ꯑꯣꯏ ꯌꯦꯡ ꯀꯥꯟꯁꯤꯗ꯫ ꯅꯠꯇ꯭ꯔꯒ ꯂꯣꯏꯔꯦ, ꯑꯩꯈꯣꯏ ꯂꯣꯏꯁꯤꯜ ꯂꯥꯟ ꯑꯃ ꯍꯧꯔꯁꯦ ꯍꯥꯏꯕꯗꯣ ꯋꯥ ꯑꯃ ꯑꯣꯏꯈ꯭ꯔꯦꯀꯣ꯫ ꯑꯗꯣ ꯑꯗꯨ ꯅꯠꯇꯕꯤꯗ ꯑꯩꯈꯣꯏꯅ ꯍꯥꯏꯁꯤ, ꯁꯤꯗꯩꯗ ꯑꯦꯐꯔꯠ ꯑꯃ ꯂꯩꯔꯤꯈꯩꯗꯤ, ꯑꯦꯐꯔꯠ ꯑꯃ ꯂꯩꯀꯥꯟꯁꯤꯗ ꯃꯑꯣꯡ ꯃꯑꯣꯡ ꯊꯤ ꯊꯤꯗꯅ ꯇꯧ ꯀꯥꯟꯁꯤꯗ ꯁꯤꯒꯤ ꯄꯣꯠꯁꯤ ꯆꯪꯉꯦ ꯍꯥꯏꯕꯅꯦꯕ꯫ ꯑꯗꯩ ꯁꯤꯗꯩ ꯑꯩꯈꯣꯏꯅ ꯈꯟꯕ ꯌꯥꯕꯁꯦ, ꯑꯩꯈꯣꯏ ꯁꯤꯗ ꯍꯧꯖꯤꯛ ꯊꯣꯛꯂꯛꯄꯗ ꯉꯁꯥꯏ ꯍꯥꯏꯔꯤꯕ ꯑꯩꯈꯣꯏꯒꯤ ꯁꯨꯒꯤꯗꯨꯁꯨ ꯑꯩꯅꯁꯨ, ꯑꯩꯈꯣꯏꯅ ꯃꯣꯏ ꯁ꯭ꯇꯦꯠꯃꯦꯟ ꯎꯕ ꯀꯥꯟꯁꯤꯗ ꯁꯨ, ꯑꯩꯅ ꯁꯨꯝ ꯎꯕ ꯍꯥꯏꯇꯥꯔꯦꯀꯣ, ꯁꯨꯒꯤꯁꯤ ꯑꯦꯕ꯭ꯔꯣꯒꯦꯠ ꯇꯧꯈꯤꯗꯣꯔꯦ ꯍꯥꯏꯕꯁꯤꯒꯤ ꯅꯨꯡꯁꯥ ꯊꯤꯕ ꯃꯥꯜꯂꯦ꯫ ꯁꯨꯒꯤ ꯅꯦꯒꯣꯁꯤꯌꯦꯁꯟ ꯍꯧꯕꯤꯔꯣ, ꯑꯗꯨ ꯑꯩꯈꯣꯏꯒꯤ ꯁꯤꯚꯤꯜ ꯁꯣꯁꯥꯏꯇꯤꯒꯤ ꯒ꯭ꯔꯨꯞꯀ ꯋꯥꯔꯤ ꯁꯥꯟꯅꯕꯁꯨ ꯑꯗꯨꯝ ꯑꯗꯨ ꯍꯧꯒꯦ ꯍꯥꯏꯕ ꯃꯑꯣꯡ, ꯁꯨꯒ ꯁꯥꯟꯅꯕꯤꯌꯨ ꯍꯥꯏꯕ ꯅꯠꯇꯦ꯫ ꯑꯩꯅ ꯁꯨꯝ ꯎꯖꯕꯗꯒꯤ ꯍꯥꯏꯗꯣ, ꯑꯩꯈꯣꯏꯅ ꯑꯩꯒꯤ ꯏꯟꯇꯔꯄ꯭ꯔꯤꯇꯦꯁꯟ ꯁꯣꯏꯔꯝꯕ ꯌꯥꯏ꯫ ꯑꯗꯣ ꯃꯣꯏꯒꯤ ꯄꯨꯂꯞ ꯑꯥꯗ ꯒꯨꯋꯥꯍꯥꯇꯤ ꯆꯠꯂꯒ ꯋꯥꯔꯤ ꯁꯥꯟꯅꯕ ꯃꯣꯏ ꯊꯣꯛꯏ ꯁ꯭ꯇꯦꯠꯃꯦꯟꯗꯨ ꯁꯨꯒꯤ ꯅꯦꯒꯣꯁꯤꯌꯦꯁꯟ ꯍꯧꯔꯀꯥꯟꯗ ꯑꯩꯈꯣꯏꯁꯨ ꯍꯧꯒꯦ ꯍꯥꯏꯕꯅꯦꯕ꯫ ꯑꯗꯨꯅ ꯄꯦꯔꯦꯂꯦꯜ ꯁ꯭ꯇ꯭ꯔꯤꯝ ꯑꯣꯏꯅ ꯇꯧꯒꯦ ꯍꯥꯏꯕ ꯃꯑꯣꯡ ꯃꯥꯜꯂꯦ, ꯑꯩꯅ ꯁꯨꯝ ꯑꯩꯒꯤ ꯏꯟꯇꯔꯄ꯭ꯔꯤꯇꯦꯁꯟꯗ꯫ ꯅꯠꯇꯅ ꯑꯩꯈꯣꯏꯒꯤ ꯁꯣꯝꯒꯤ ꯀꯥꯡꯕꯨꯒ ꯁꯨꯒ ꯀꯥꯡꯕꯨꯒ ꯋꯥꯔꯤ ꯁꯥꯟꯅꯕꯤꯔꯣ ꯍꯥꯏꯕꯃꯛꯇꯤ ꯃꯥꯟꯗꯦ꯫ ꯑꯗꯨ ꯏꯟꯇꯔꯄ꯭ꯔꯤꯇꯦꯁꯟꯗꯨ ꯑꯃꯨꯛꯇꯪ ꯍꯧꯖꯤꯛ ꯃꯌꯥꯝ ꯄꯨꯂꯞ ꯈꯟꯅꯕ ꯌꯥꯏ꯫ ꯁ꯭ꯇꯤꯜ then ꯁꯨꯅ ꯈꯔ ꯂꯣꯏꯅꯃꯛ ꯀꯟꯇ꯭ꯔꯣꯜ ꯇꯧꯁꯟꯕꯗꯣ ꯇꯧꯁꯜꯂꯦ ꯍꯥꯏꯕꯒꯤ ꯄꯣꯠ ꯑꯃꯗꯤ ꯀ꯭ꯂꯤꯌꯥꯔ ꯑꯣꯏꯔꯦ, ꯇꯥꯃꯣ꯫ ꯑꯗꯨꯕꯨꯗꯤ ꯔꯤꯂꯦꯁꯟꯕꯨꯗꯤ ꯑꯗꯨꯝ ꯂꯩꯅꯔꯤꯗꯅ ꯃꯌꯥꯝ꯫ ꯁꯣꯝꯁꯨ ꯑꯗꯨꯝ ꯑꯗꯨ ꯉꯥꯏꯔꯦ, ꯑꯩꯈꯣꯏꯁꯨ ꯁꯣꯝꯗꯒꯤ ꯋꯥꯔꯤ ꯁꯥ ꯀꯥꯡꯕꯨꯁꯨ ꯌꯥꯅꯤꯡꯗ ꯀꯥꯡꯕꯨ ꯃꯌꯥꯝ, ꯄ꯭ꯔꯖꯥ ꯌꯥꯗꯦ ꯍꯥꯏꯕ ꯀꯥꯡꯕꯨ, ꯑꯗꯒꯤ ꯑꯩꯈꯣꯏ ꯑꯟꯗꯔꯒ꯭ꯔꯥꯎꯟ ꯀꯥꯡꯕꯨ ꯌꯥꯗꯦ ꯍꯥꯏꯕ ꯀꯥꯡꯕꯨꯁꯨ ꯁꯣꯝꯗ ꯅꯦꯒꯣꯁꯤꯌꯦꯠ ꯇꯧ ꯉꯝꯃꯣꯏ꯫ ꯑꯁꯣꯝꯁꯨ ꯑꯗꯨꯝꯕꯁꯨ ꯄꯣꯠ ꯂꯩꯔꯝꯒꯅꯤ꯫ ꯂꯩꯔꯝ ꯀꯥꯟꯁꯤꯗ ꯑꯁꯣꯝꯒꯤ ꯗꯥꯏꯔꯦꯛ ꯑꯩꯈꯣꯏꯅ ꯂꯤꯡꯛ ꯇꯧꯕ ꯋꯥꯅꯦ, ꯍꯧꯖꯤꯛ ꯍꯟꯗꯛ ꯊꯣꯛꯂꯛꯄ ꯋꯥꯅꯦ꯫ ꯊꯣꯛꯂꯛꯀꯥꯟꯁꯤꯗ ꯃꯣꯏ, ꯑꯩꯅ ꯁꯨꯝ ꯎꯕꯗꯗꯤ ꯁꯨꯒꯤ ꯄꯣꯠꯁꯤ ꯗ꯭ꯔꯣꯞ ꯇꯧꯈꯤꯗꯣꯔꯦ ꯍꯥꯏꯕꯒꯤ ꯍꯧꯖꯤꯛ ꯔꯤꯅ꯭ꯌꯨ ꯇꯧꯗꯨꯅ ꯂꯩꯔꯦꯅ, ꯗ꯭ꯔꯣꯞ ꯇꯧꯊꯣꯛꯈꯤꯗꯣꯔꯦ꯫ ꯑꯗꯨꯒꯤ ꯈꯤꯇꯪ ꯑꯦꯡꯖꯥꯏꯇꯤ ꯂꯩꯕ ꯃꯥꯜꯂꯦꯕ꯫ ꯑꯗꯨꯅ ꯁꯨꯒꯤꯁꯤ ꯅꯦꯒꯣꯁꯤꯌꯦꯁꯟ ꯍꯧꯕꯤꯔꯣ, ꯑꯗꯨꯗꯤ ꯑꯩꯈꯣꯏ ꯁꯣꯝꯗ ꯍꯧꯒꯦ ꯍꯥꯏꯕ ꯃꯑꯣꯡꯁꯦ ꯑꯗꯨꯃꯥꯏꯅ ꯈꯤꯇꯪ ꯐꯅ ꯌꯦꯡꯊꯣꯛꯑꯒꯗꯤ ꯃꯥꯏ ꯌꯦꯡꯕ ꯈꯤꯇꯪ ꯄꯣꯖꯤꯇꯤꯚ ꯑꯣꯏꯅ ꯌꯦꯡꯀꯥꯟꯁꯤꯗ, ꯅꯠꯇꯕꯤꯗ ꯁꯨꯒ ꯋꯥꯔꯤ ꯁꯥꯟꯅꯕ ꯀꯅꯥ ꯁꯥꯟꯅꯗꯣꯏꯅꯣꯅꯦ? ꯃꯤꯂꯤꯇꯦꯟ ꯃꯌꯥꯝꯗꯣ ꯃꯣꯏꯅ ꯄꯥꯝꯃꯤꯗꯨꯒ ꯑꯩꯈꯣꯏ ꯀꯃꯥꯏꯅ ꯁꯤꯚꯤꯜ ꯁꯣꯁꯥꯏꯇꯤ ꯀꯥꯡꯕꯨꯒ ꯋꯥꯔꯤ ꯁꯥꯟꯅꯗꯣꯏꯅꯣ? ꯑꯗꯨꯃꯥꯏꯅ ꯌꯦꯡꯀꯥꯟꯁꯤꯗꯗꯤ ꯑꯩꯅ ꯁꯨꯝ ꯑꯩꯈꯣꯏꯅ ꯋꯦ ꯑꯥꯎꯠ ꯊꯤ ꯀꯥꯟꯁꯤꯗ ꯈꯤꯇꯪ ꯀꯩ ꯀꯩ ꯍꯥꯏ ꯀꯥꯟꯁꯤꯗ ꯋꯥꯟ ꯏꯟꯇꯔꯄ꯭ꯔꯤꯇꯦꯁꯟ ꯆꯠꯇꯕꯤꯗ ꯀꯩ ꯑꯣꯜꯇꯔꯅꯦꯠ ꯏꯟꯇꯔꯄ꯭ꯔꯤꯇꯦꯁꯟ ꯀꯩ ꯀꯩ ꯂꯩ ꯌꯦꯡ ꯀꯥꯟꯁꯤꯗ ꯁꯤ ꯌꯥꯕ꯭ꯔꯥ? ꯑꯩꯈꯣꯏꯅ ꯍꯦꯛꯇ ꯁꯤꯅ ꯑꯦꯖꯨꯝ ꯇꯧꯁꯨ ꯌꯥꯗꯦ꯫ ꯁꯤ ꯆꯨꯝꯃꯕ꯭ꯔꯥ? ꯆꯨꯝꯃꯦꯀꯣ? ꯑꯗꯨ ꯍꯦꯛ ꯁꯤ ꯅꯥꯀꯟ ꯇ꯭ꯔꯦꯛꯇ ꯁꯤ ꯍꯧꯁꯤ꯫ ꯇ꯭ꯔꯦꯛꯁꯤꯗ ꯑꯩꯈꯣꯏꯅ ꯁꯣꯂꯨꯁꯟ ꯄꯨꯔꯛꯀꯅꯤ ꯍꯥꯏꯕꯁꯨ ꯅꯠꯇꯦ꯫ ꯉꯁꯥꯏ ꯇꯞ ꯇꯞꯅ ꯁꯥꯒꯠꯂꯒ ꯂꯝꯕꯦꯟ ꯊꯤꯕ ꯍꯥꯏꯗꯣ, ꯂꯝꯕꯦꯟ ꯊꯤꯕ ꯑꯍꯥꯟꯕ ꯍꯧꯈ꯭ꯔꯦ꯫ ꯑꯗ ꯍꯧꯒꯗꯕ ꯂꯝꯕꯦꯟ ꯊꯤꯕꯗꯣ ꯁꯨꯝ ꯆꯠꯊ ꯌꯥꯏꯑꯕ꯫ ꯃꯣꯏꯁꯨ ꯍꯔꯗꯜ ꯇꯣꯉꯥꯟ ꯇꯣꯉꯥꯟ, ꯁꯨꯒꯤ ꯄꯣꯠ ꯄꯨꯊꯣꯔꯛꯏ, ꯁꯣꯝꯁꯨ ꯍꯔꯗꯜ ꯇꯣꯉꯥꯟ ꯇꯣꯉꯥꯟ ꯂꯩꯔꯝꯕ ꯌꯥꯏ, ꯃꯣꯏ ꯄꯨꯊꯣꯛꯅꯔꯛꯀꯅꯤ꯫ ꯄꯨꯊꯣꯛꯅꯔꯀꯥꯟꯁꯤꯗ ꯍꯟꯗꯛꯀꯤ ꯍꯧꯗ꯭ꯔꯁꯨ ꯃꯊꯪ ꯑꯗꯨꯝ ꯌꯥꯕ, ꯑꯗꯨꯃꯥꯏꯅ ꯇꯧꯔ ꯆꯪꯁꯤꯟꯅꯕꯁꯦ꯫ ꯑꯗ ꯁꯤꯗꯩꯁꯤꯗ ꯑꯩꯈꯣꯏꯅ ꯌꯥꯝꯅ ꯆꯥꯎꯕ ꯍꯤꯀꯞ ꯍꯥꯏꯇꯥꯔꯦ, ꯅꯠꯇ꯭ꯔꯒꯅ ꯑꯩꯈꯣꯏꯒꯤ ꯁꯣꯏꯈꯤꯕ ꯍꯥꯏꯇꯥꯔꯦ, ꯍꯟꯗꯛꯀꯤ ꯕꯁꯇ ꯃꯅꯤꯄꯨꯔ ꯊꯥ ꯌꯥꯗꯦ ꯀꯥꯏꯅ ꯇꯧꯕꯗꯣ, ꯃꯅꯤꯄꯨꯔ ꯊꯥ ꯌꯥꯗꯦ ꯍꯥꯏꯗꯨ ꯁꯣꯏꯕꯅꯦ ꯍꯥꯏꯕꯗꯨꯃꯗꯤ ꯃꯣꯏ ꯏꯟꯀ꯭ꯋꯥꯏꯔꯤ ꯇꯧꯔꯦ ꯀꯥꯏ ꯍꯥꯏꯁꯤꯅ ꯁꯨꯝ ꯃꯣꯏ ꯃꯁꯥ, ꯃꯣꯏ ꯁꯣꯏꯈꯤꯕꯅꯦ ꯇꯥꯛꯆꯔꯦꯅ꯫ ꯁꯣꯏꯕꯁꯦ ꯑꯩꯅ ꯁꯨꯝ ꯎꯖꯕꯗ ꯑꯩꯈꯣꯏꯒꯤ ꯃꯅꯨꯡꯗ ꯑꯩꯈꯣꯏ ꯑꯣꯅꯔꯦꯕꯜ ꯑꯦꯛꯖꯤꯠꯀ ꯍꯥꯏꯅꯔꯤꯅ, ꯑꯩꯈꯣꯏ ꯁꯤꯗ ꯍꯥꯟꯅ ꯁꯨꯡꯌꯥ ꯌꯥꯔꯣꯏ ꯍꯥꯏꯔꯝꯃꯦ ꯀꯨꯀꯤ ꯀꯥꯡꯕꯨꯁꯤꯅ꯫ ꯑꯗ ꯌꯥꯅꯕ ꯆꯠꯀꯥꯟꯁꯤꯗ ꯀꯩꯅꯣꯁꯤ, ꯑꯗꯨꯒꯤ ꯁꯤꯗ ꯑꯩꯈꯣꯏ ꯀꯩꯅꯣ ꯍꯥꯏꯇꯥꯔꯦ, ꯑꯩꯈꯣꯏꯒꯤ ꯐꯔꯦ ꯐꯔꯦ ꯑꯗꯨꯗꯤ ꯁꯨꯃꯥꯏꯅ ꯇꯧꯔꯒꯦꯒ ꯍꯥꯏꯕ ꯃꯑꯣꯡꯗ ꯂꯩꯈꯤꯕ ꯃꯑꯣꯡ ꯃꯥꯜꯂꯦꯕ꯫ ꯑꯗ ꯃꯅꯤꯄꯨꯔ ꯊꯥꯔ ꯂꯥꯛꯄꯁꯤ ꯂꯧꯊꯣꯛꯁꯤꯒ ꯍꯥꯏꯕꯗꯣ, ꯑꯗ ꯁꯤ ꯌꯥꯝ ꯁꯣꯏꯕ ꯍꯥꯏꯇꯥꯔꯦ ꯁꯔꯀꯥꯔꯒꯤ ꯑꯣꯏꯅ꯫ ꯇꯨꯃꯤꯟꯅ ꯍꯥꯟꯅꯗꯒꯤ ꯈꯪꯗꯕꯤꯗ, ꯎꯁꯟꯅꯗꯕꯤꯗ, ꯎꯁꯟꯅꯗꯕꯤꯗ ꯆꯠꯄ, ꯑꯩꯈꯣꯏꯒꯤ ꯇ꯭ꯔꯦꯛꯁꯦ ꯁꯣꯏꯗ꯭ꯔꯒꯗꯤ ꯎꯁꯟꯅꯕ ꯆꯠꯄꯁꯨ ꯀꯥꯏꯗꯦꯕ꯫ ꯁꯨꯝ ꯑꯩꯈꯣꯏꯒꯤ ꯄꯤꯁ ꯅꯦꯒꯣꯁꯤꯌꯦꯁꯟ ꯇꯧꯔꯤꯁꯤꯕꯣ ꯎꯁꯟꯅꯗꯅ ꯕꯁ, MST bus ꯅꯠꯇꯕ ꯄ꯭ꯔꯥꯏꯚꯦꯠ ꯍꯥꯏꯌꯔ ꯇꯧꯕ ꯕꯁ ꯃꯌꯥꯝ ꯆꯠꯃꯤꯟꯅꯔꯒ ꯁꯨꯝ ꯄ꯭ꯔꯣꯕ꯭ꯂꯦꯝ ꯁꯣꯜꯕ ꯇꯧꯔꯒ ꯂꯣꯏꯁꯤꯟꯈ꯭ꯔꯒꯗꯤ ꯁꯤ ꯏꯁꯨ ꯁꯨꯡꯊꯣꯛ ꯊꯣꯛꯂꯛꯇꯦꯅ꯫ ꯁꯤ ꯇꯧꯍꯟꯈꯤꯗ꯭ꯔꯦꯕ꯫ ꯁꯤ ꯑꯣꯞꯇꯤꯛꯁ ꯌꯥꯝ ꯊꯤꯅ ꯑꯣꯞꯇꯤꯛ ꯃꯌꯥꯝ ꯄꯤꯡ ꯂꯥꯎꯕ ꯁꯥꯎꯅꯤꯡꯕ ꯄꯣꯠ ꯃꯌꯥꯝ ꯑꯃ ꯎꯍꯟꯈ꯭ꯔꯦ꯫ ꯑꯗꯨꯅ ꯕꯟ ꯇꯧꯗꯅ ꯃꯌꯥꯝ ꯍꯧꯔꯛꯏꯁꯤꯁꯨ ꯍꯧꯔꯛꯐꯝ ꯊꯣꯛꯑꯦ ꯍꯥꯏꯇꯥꯔꯦ꯫ ꯁꯤꯒꯤꯁꯦ ꯃꯣꯏꯁꯦ ꯌꯥꯝ ꯊꯤꯅ ꯁꯣꯏꯕ ꯄꯣꯠꯅꯦ ꯍꯥꯏꯇꯥꯔꯦ꯫ ꯑꯩꯈꯣꯏꯅ ꯑꯗꯨꯒ ꯉꯁꯥꯏꯒꯤ ꯇꯧꯔꯤꯗꯨꯗꯤ ꯃꯦꯂꯥꯐꯥꯏꯠꯃꯛꯇꯁꯨ ꯅꯠꯂꯝꯕ ꯌꯥꯏ, ꯑꯩꯈꯣꯏ ꯃꯅꯤꯄꯨꯔ ꯃꯨꯠꯊꯠꯂꯁꯤ ꯀꯥꯏ ꯍꯥꯏꯕꯗꯤ ꯑꯣꯏꯔꯝꯗꯕꯁꯨ ꯌꯥꯏꯑꯕ꯫ ꯑꯩꯈꯣꯏ ꯍꯧꯖꯤꯛ ꯌꯥꯅꯕ ꯆꯠꯈ꯭ꯔꯁꯤ, ꯑꯗꯨꯒ ꯃꯈꯥ ꯄꯤꯁ ꯇꯣꯛꯁ ꯆꯠꯊ ꯌꯥꯅꯕ ꯑꯁꯣꯝꯒꯤꯁꯨ ꯎꯗꯅꯕ ꯍꯥꯏꯇꯥꯔꯦ, ꯎꯍꯟꯗꯅ ꯕꯦꯛꯇ꯭ꯔꯦꯛ, ꯑꯩꯈꯣꯏ ꯕꯦꯛꯇ꯭ꯔꯦꯛ ꯇꯣꯛ ꯇꯧꯔꯤ ꯍꯥꯏꯁꯦ꯫ ꯑꯗꯨꯅ ꯃꯌꯥꯝ ꯋꯥꯔꯤ ꯁꯥꯟꯅꯩ ꯃꯌꯥꯝꯁꯤ ꯃꯌꯥꯝꯗ ꯎꯗꯕꯤꯗ ꯕꯦꯛꯒ꯭ꯔꯥꯎꯟꯗꯁꯨ ꯋꯥꯔꯤ ꯁꯥꯟꯅꯔꯒ ꯀꯥꯏ ꯂꯝꯕꯤ ꯁꯦꯝꯅꯔꯤ ꯑꯗꯨꯃꯥꯏꯅ ꯇꯧꯗꯅ ꯑꯩꯈꯣꯏ ꯁꯤꯒꯤ ꯅꯍꯥꯟꯒꯤ ꯆꯠꯄꯩꯗꯨꯁꯨ ꯀꯅꯥꯝꯇ ꯎꯗꯅ ꯆꯠꯅꯔꯤꯅ ꯍꯧꯖꯤꯛꯁꯨ꯫ ꯉꯁꯤꯁꯨ ꯑꯟꯖꯨ ꯆꯠꯂꯦ ꯍꯥꯏ ꯑꯗꯨꯃꯥꯏꯅ ꯑꯗꯨꯝ ꯇꯨꯃꯤꯟꯅ ꯆꯠꯅꯔꯒ ꯁꯤꯗ ꯑꯩꯈꯣꯏ ꯌꯥꯝ ꯁꯦꯟꯁꯤꯇꯤꯚ ꯑꯣꯏꯕ ꯏꯁꯨ ꯑꯃ ꯂꯩꯔꯕꯅꯤꯅ ꯁꯤꯒꯨꯝꯕ ꯊꯣꯛꯍꯟꯒꯨꯝꯁꯦ ꯍꯥꯏꯅ ꯇꯧꯔꯝꯕ ꯑꯣꯏꯔꯝꯕꯁꯨ ꯌꯥꯏꯑꯕ꯫ ꯑꯗꯩꯗ ꯑꯩꯈꯣꯏꯅ ꯑꯗꯨ ꯄꯥꯎ ꯐꯥꯎꯅꯗꯕ ꯍꯥꯏꯇꯥꯔꯦ, ꯁꯔꯀꯥꯔꯒꯤ ꯌꯥꯝ ꯊꯤꯅ ꯁꯣꯏꯕꯁꯤ ꯍꯥꯟꯅ ꯄꯥꯎ ꯐꯥꯎꯅꯔꯁꯤ ꯇꯧꯒꯨꯝꯁꯤ ꯌꯥꯝꯅ ꯂꯥꯎꯗꯂꯤ ꯇꯧꯔꯀꯥꯟꯁꯤꯗ ꯏꯀꯥꯟ ꯀꯥꯟꯅꯗꯕꯗ ꯑꯩꯈꯣꯏꯒꯤ ꯀꯩꯅꯣꯁꯤ ꯗꯤꯁꯔꯞꯁꯟ ꯂꯥꯛꯀꯅꯤ꯫ ꯑꯗꯨ ꯇꯨꯃꯤꯟ ꯇꯨꯃꯤꯟꯅ ꯊꯕꯛꯁꯨ ꯂꯣꯏꯁꯤꯜꯂ ꯂꯣꯏꯔꯦ, ꯑꯩꯈꯣꯏ ꯄꯤꯁ ꯄꯨꯔꯛꯅꯕ ꯇꯧꯔ ꯂꯣꯏꯔꯦꯅ ꯁꯨꯃꯥꯏꯅ ꯆꯠꯃꯤꯟꯅꯔꯝ ꯀꯥꯟꯁꯤꯗ ꯁꯨꯝꯕ ꯑꯣꯞꯇꯤꯛꯁ, ꯕꯦꯗ ꯑꯣꯞꯇꯤꯛꯁ ꯊꯣꯛꯍꯟꯗꯅ ꯇꯧꯔꯝ ꯀꯥꯟꯁꯤꯗ ꯌꯥꯝ ꯐꯔꯝꯕ ꯌꯥꯏꯑꯕ ꯍꯟꯗꯛꯀꯤꯁꯤ ꯐꯥꯎꯕ꯫ ꯑꯗꯣ ꯃꯣꯏꯅ ꯌꯥꯝ ꯊꯤꯅ ꯁꯣꯏꯍꯟꯈꯤꯕ ꯍꯥꯏ ꯁꯔꯀꯥꯔꯅ꯫ ꯑꯗꯨꯅ ꯏꯟꯀ꯭ꯋꯥꯏꯔꯤ ꯇꯧꯁꯤ, ꯏꯟꯀ꯭ꯋꯥꯏꯔꯤ ꯇꯧꯔꯀꯥꯟꯁꯤꯗ ꯀꯅꯥꯅ ꯁꯣꯏꯔꯤꯅꯣ ꯍꯥꯏꯗꯣ ꯑꯩ ꯉꯁꯥꯏ ꯍꯥꯏꯖꯔꯤꯅꯤ꯫ ꯇꯁꯦꯡꯅ ꯃꯦꯂꯥꯐꯥꯏꯠ ꯏꯟꯇꯦꯟꯠꯃꯛꯇꯤ ꯌꯥꯎꯔꯝꯗꯧ ꯃꯥꯟꯗꯦ, ꯃꯅꯤꯄꯨꯔ ꯊꯨꯒꯥꯏꯔꯁꯤ ꯀꯥꯏꯅ ꯈꯟꯕ ꯌꯥꯎꯔꯝꯗꯧ ꯃꯥꯟꯗꯦ꯫ ꯀꯩꯒꯤꯅꯣꯗ ꯃꯅꯤꯄꯨꯔ, ꯃꯣꯏ ꯍꯧꯖꯤꯛ ꯍꯧꯖꯤꯛ ꯃꯅꯤꯄꯨꯔꯒꯤ ꯂꯩꯉꯥꯛꯅꯤ, ꯒꯕꯔꯅꯔ ꯍꯣꯏ ꯂꯩꯔꯤꯁꯤ ꯐꯥꯎꯕ꯫ ꯃꯥꯁꯨ ꯃꯅꯤꯄꯨꯔ ꯔꯤꯄ꯭ꯔꯖꯦꯟ ꯇꯧꯔꯒ ꯁꯤꯁꯤꯗ ꯁꯤꯔꯣꯏ ꯂꯤꯂꯤꯒꯤ ꯐꯦꯁꯇꯤꯚꯦꯜꯗꯨ ꯏꯅꯣꯒ꯭ꯔꯦꯠ ꯇꯧ ꯆꯠꯂꯤꯅꯤ꯫ ꯑꯗꯩꯗ ꯃꯥꯅ ꯑꯃꯨꯛ ꯃꯅꯤꯄꯨꯔꯒꯤ ꯀꯥꯏꯅꯕ ꯇꯧꯔꯝꯃꯤ ꯊꯥꯖꯗꯦꯕ꯫ ꯉꯁꯥꯏꯒꯤ ꯁꯣꯏꯕ ꯍꯥꯏꯗꯣ, ꯁꯣꯏꯕ ꯍꯥꯏꯁꯤꯗ ꯈꯤꯇꯪ ꯄꯪꯅ ꯁꯣꯏꯕ, ꯑꯗꯨꯒ ꯌꯥꯝꯅ ꯏꯟꯁꯦꯟꯁꯤꯇꯤꯚ ꯑꯣꯏꯅ ꯇꯧꯀꯥꯟꯁꯤꯗ ꯍꯥꯟꯅ ꯄꯥꯎ ꯂꯣꯏ ꯐꯥꯎꯗꯣꯛꯅꯔꯒ ꯁꯤ ꯇꯧꯁꯤ, ꯇꯨꯃꯤꯟꯅ ꯌꯥꯅꯕ ꯇꯧꯔ ꯂꯣꯏꯔꯦ, ꯄꯤꯁ ꯇꯣꯛꯁꯤ ꯂꯣꯏꯁꯤꯟꯅꯕ ꯇꯧꯕꯗ ꯑꯗꯨꯝ ꯃꯈꯥ ꯆꯠꯊ ꯌꯥꯅꯕ, ꯑꯗꯨꯒ ꯁꯤꯗꯩꯁꯤꯗ ꯑꯃꯨꯛ ꯂꯥꯎꯅ ꯄꯨꯡꯖꯥꯎ ꯊꯤꯟꯗꯨꯅ ꯇꯧ ꯀꯥꯟꯁꯤꯗ ꯂꯣꯏꯅꯃꯛ ꯂꯝꯕꯦꯟ ꯂꯣꯏ ꯀꯥꯏꯃꯤꯟꯅꯔꯝꯅꯤ꯫ ꯑꯗꯣ ꯑꯃꯨꯛ ꯄꯤꯁ ꯇꯣꯛꯁꯤ ꯗꯤꯂꯦ ꯇꯧꯅꯕꯅꯤ꯫ ꯑꯗꯨꯃꯥꯏꯅ ꯇꯧꯔꯝꯒꯗꯧꯕ ꯄꯣꯠ ꯑꯣꯏꯔꯝꯒꯗꯧ ꯃꯥꯜꯂꯦ ꯑꯩꯅ ꯁꯨꯝ ꯎꯖꯕꯗ꯫ ꯑꯗꯨ ꯇꯧꯗꯕꯤꯗ ꯀꯔꯤꯝ ꯇꯧꯗꯅ ꯊꯥꯗꯣꯛꯀꯥꯟꯗ ꯀꯅꯥꯝ ꯈꯪꯗꯅ ꯆꯠꯂꯨꯔꯀꯥꯟꯁꯤꯗ ꯁꯤꯐꯥꯏꯁꯤꯡꯗꯁꯨ ꯃꯣꯏ ꯑꯣꯔꯗꯔ ꯂꯩꯕꯅꯤꯅ ꯃꯅꯤꯄꯨꯔ ꯊꯥꯕꯤꯅꯣ ꯍꯥꯏ ꯀꯥꯟꯁꯤꯗ ꯃꯌꯥꯝ ꯂꯣꯏ ꯁꯥꯎꯅꯔꯦ, ꯁꯥꯎꯐꯝꯁꯨ ꯊꯣꯛꯄ꯫ ꯁꯤ ꯊꯣꯛꯍꯜꯂꯤꯁꯤ ꯌꯥꯝꯅ ꯁꯣꯏꯕ ꯑꯣꯔꯗꯔ ꯑꯃ ꯂꯩꯈ꯭ꯔꯦꯕ꯫ ꯑꯗꯣ ꯑꯣꯔꯗꯔꯁꯤ ꯀꯥꯏ ꯊꯣꯛꯂꯛꯏꯅꯣ ꯊꯤꯗꯣꯛꯑꯒ ꯑꯗꯨ ꯃꯥꯗꯤ ꯏꯟꯀꯝꯄꯤꯇꯦꯟ ꯑꯣꯏꯔꯦ, ꯂꯧꯊꯣꯛꯈꯤꯕꯅ ꯐꯔꯦꯕ꯫ ꯁꯤ ꯑꯩꯅ ꯈꯟꯕ ꯑꯩꯈꯣꯏꯒꯤ ꯀꯩꯅꯣꯗ ꯑꯥꯔꯃꯤꯁꯤ ꯍꯦꯛꯇ ꯁꯤꯚꯤꯜ ꯑꯣꯊꯣꯔꯤꯇꯤꯗꯒꯤ ꯑꯣꯔꯗꯔ ꯂꯥꯛꯄꯁꯨ ꯂꯧꯔꯣꯏꯀꯣ꯫ ꯁꯤꯒꯤ ꯑꯩꯈꯣꯏ DCꯅ ꯑꯗꯨ ꯍꯥꯏꯔꯒ ꯃꯣꯏ ꯆꯠꯇꯧ ꯃꯤ ꯅꯠꯇꯦ, ꯆꯠꯇꯧꯕ ꯀꯥꯡꯕꯨ ꯅꯠꯇꯦ, ꯃꯣꯏꯒꯤ ꯁ꯭ꯇ꯭ꯔꯛꯆꯔ ꯈꯦꯠꯅꯩꯌꯦꯕ꯫ ꯌꯥꯔꯝꯗꯣꯏꯁꯦ ꯑꯩꯈꯣꯏꯒꯤ ꯌꯨꯅꯤꯐꯥꯏꯠ ꯀꯃꯥꯟ ꯑꯃ ꯂꯩꯕꯅꯦ, ꯌꯨꯅꯤꯐꯥꯏꯠ ꯀꯃꯥꯟꯗꯒꯤ ꯁꯤ ꯇꯧꯁꯤ ꯇꯧꯁꯤ ꯍꯥꯏꯔꯛꯀꯅꯤ, ꯆꯠꯂꯝꯒꯅꯦꯕ꯫ ꯑꯗꯨꯅ ꯅꯤꯗꯜ ꯑꯣꯐ ꯁꯁꯄꯦꯟꯁꯟꯁꯤ ꯌꯨꯅꯤꯐꯥꯏꯠ ꯀꯃꯥꯟꯁꯤꯗ ꯂꯩ ꯇꯥꯕꯅꯤ꯫ ꯑꯗꯨꯒ ꯁꯤꯗ ꯍꯪꯉꯀꯥꯟꯁꯤꯗ ꯑꯁꯨꯝ ꯑꯣꯔꯗꯔ ꯊꯣꯛꯈꯤꯕ꯭ꯔꯥ ꯍꯥꯏꯅ ꯊꯣꯛꯄꯁꯤꯗ ꯃꯥꯅ ꯑꯁ ꯑꯩ ꯑꯗꯨ ꯌꯥꯟ ꯇꯧꯏꯅꯤ ꯈꯣꯠꯂꯤ ꯍꯥꯏꯔꯒꯁꯨ ꯅꯪ ꯊꯣꯛꯄꯅꯦ ꯍꯥꯏꯗꯤ ꯍꯥꯏ ꯇꯥꯕꯅꯤꯅ꯫ ꯑꯗꯨ ꯑꯩꯈꯣꯏꯅ ꯔꯦꯁꯄꯣꯟꯁꯤꯕꯤꯂꯤꯇꯤꯗꯨ ꯐꯤꯛꯁ ꯇꯧꯔꯒ ꯑꯗꯨꯒꯤ ꯃꯇꯨꯡ ꯏꯟꯅ ꯂꯥꯜꯂꯦ ꯍꯥꯏꯁꯦ ꯑꯗꯨ ꯃꯉꯣꯟꯗ ꯗꯟꯗꯤ ꯄꯤꯀꯥꯟꯁꯤꯗ ꯁꯣꯏꯈꯤꯕ ꯄꯣꯠ ꯑꯃ ꯂꯩꯔꯦ ꯍꯥꯏꯁꯤꯅꯦꯕ꯫ ꯑꯦꯄꯣꯂꯣꯖꯤꯒꯨꯝꯕꯅꯦꯕ, ꯌꯥꯝ ꯑꯆꯧꯕ ꯑꯦꯄꯣꯂꯣꯖꯤꯒꯨꯝꯕꯅꯤꯅ꯫ ꯑꯗꯨ ꯑꯣꯏꯔꯒꯗꯤ ꯑꯩꯗꯤ ꯁꯤꯗꯤ ꯇꯞꯊꯕ ꯑꯃ ꯊꯣꯛꯄ꯭ꯔꯥ ꯍꯥꯏꯅ ꯈꯜꯂꯤ꯫ Okay, okay. Impact ꯇꯤꯚꯤꯒꯤ ꯄ꯭ꯔꯣꯒ꯭ꯔꯥꯝꯁꯤꯡ ꯑꯁꯤ ꯂꯥꯏꯚ ꯑꯃꯗꯤ ꯔꯦꯀꯣꯔꯗꯦꯗ ꯌꯨꯇ꯭ꯌꯨꯕꯇ ꯌꯦꯡꯕꯤꯒꯦ ꯍꯥꯏꯕ ꯇꯥꯔꯒꯗꯤ, ꯌꯨꯇ꯭ꯌꯨꯕꯇ ꯍꯥꯟꯅ ꯆꯪꯕꯒꯤ ꯃꯍꯨꯠꯇ ꯖꯤꯄꯦꯗ ꯍꯥꯟꯅ ꯆꯪꯕꯤꯔꯣ꯫ ꯖꯤꯄꯦꯒꯤ ꯁꯔꯆ ꯕꯥꯔꯗ ꯄ꯭ꯂꯦ ꯁ꯭ꯇꯣꯔ ꯇꯥꯏꯞ ꯇꯧꯕꯤꯔꯣ꯫ ꯃꯁꯤꯗ ꯄ꯭ꯂꯦ ꯁ꯭ꯇꯣꯔ ꯔꯤꯆꯥꯔꯖ ꯀꯣꯗ ꯑꯁꯤꯗ ꯇꯥꯏꯞ ꯇꯧꯕꯤꯔꯣ꯫ ꯃꯁꯤꯒꯤ ꯃꯈꯥꯗ ꯕꯥꯏ ꯍꯥꯏꯅ ꯑꯣꯞꯁꯟ ꯂꯩꯒꯅꯤ꯫ ꯃꯁꯤꯗ ꯆꯪꯕꯤꯔꯣ, ꯑꯗꯨꯒ ꯂꯨꯄꯥ 59 ꯇꯥꯏꯞ ꯇꯧꯕꯤꯔꯣ, ꯑꯗꯨꯒ ꯑꯣꯀꯦ ꯇꯧꯕꯤꯔꯣ꯫ ꯇꯤꯛ ꯑꯗꯨꯗ ꯅꯝꯕꯤꯔꯒ ꯄꯦ 59 ꯔꯨꯄꯤꯁꯇ ꯅꯝꯕꯤꯔꯣ꯫ ꯑꯗꯨꯒꯤ ꯃꯊꯪꯗ ꯀꯟꯐꯔꯝ ꯄꯔꯆꯦꯁ ꯅꯝꯕꯤꯔꯣ꯫ ꯑꯗꯨꯒꯤ ꯃꯇꯨꯡꯗ ꯖꯤꯄꯦꯒꯤ ꯄꯥꯁꯋꯥꯔꯗ ꯍꯥꯞꯄꯤꯔꯣ꯫ ꯑꯣꯀꯦ ꯅꯝꯕꯤꯔꯣ, ꯑꯗꯨꯒ ꯉꯥꯏꯍꯥꯛ ꯉꯥꯏꯕꯤꯔꯣ꯫ ꯄ꯭ꯂꯦ ꯁ꯭ꯇꯣꯔ ꯔꯤꯆꯥꯔꯖ ꯀꯣꯗꯀꯤ ꯃꯈꯥꯗ ꯌꯨꯁ ꯀꯣꯗ ꯍꯥꯏꯅ ꯕꯇꯟ ꯑꯃ ꯊꯣꯛꯂꯛꯀꯅꯤ꯫ ꯃꯁꯤꯗ ꯅꯝꯕꯤꯔꯣ, ꯑꯗꯨꯒ ꯑꯦꯀꯥꯎꯟꯠ ꯀꯟꯐꯔꯝ ꯁꯛꯁꯦꯁꯐꯨꯜꯂꯤ ꯔꯤꯗꯤꯝ ꯊꯣꯛꯂꯛꯂꯒꯅꯤ꯫ ꯃꯁꯤꯗ ꯖꯤꯄꯦꯒꯤ ꯃꯊꯧ ꯂꯣꯏꯔꯦ꯫ ꯌꯨꯇ꯭ꯌꯨꯕꯇ ꯑꯃꯨꯛ ꯂꯥꯛꯄꯤꯔꯣ꯫ ꯌꯨꯇ꯭ꯌꯨꯕꯇ ꯆꯪꯂꯒ ꯏꯝꯄꯦꯛ ꯇꯤꯚꯤ ꯇꯥꯏꯞ ꯇꯧꯕꯤꯔꯣ꯫ ꯏꯝꯄꯦꯛ ꯇꯤꯚꯤꯒꯤ ꯚꯤꯗꯤꯑꯣꯗ ꯅꯝꯕꯒꯤ ꯃꯍꯨꯠꯇ ꯂꯣꯒꯣꯗ ꯍꯥꯟꯅ ꯅꯝꯕꯤꯌꯨ, ꯑꯗꯨꯒ ꯖꯣꯏꯟ ꯕꯇꯟꯗ ꯅꯝꯕꯤꯔꯣ꯫ ꯏꯝꯄꯦꯛ ꯁꯤꯜꯚꯔꯒꯤ ꯖꯣꯏꯟꯗ ꯑꯃꯨꯛ ꯅꯝꯕꯤꯔꯣ꯫ ꯃꯁꯤꯒꯤ ꯃꯇꯨꯡꯗ ꯖꯤꯄꯦꯗ ꯊꯥꯈꯤꯕ ꯄꯩꯁꯥ ꯑꯗꯨ ꯁꯤꯗ ꯊꯣꯛꯂꯛꯂꯒꯅꯤ, ꯒꯨꯒꯜ ꯄꯦ ꯕꯦꯂꯦꯟꯁ ꯔꯨꯄꯤꯁ 59 ꯍꯥꯏꯅ꯫ ꯃꯈꯥꯗ ꯁꯕꯁꯀ꯭ꯔꯥꯏꯕ ꯕꯇꯟ ꯑꯗꯨ ꯅꯝꯕꯤꯔꯣ, ꯑꯗꯨꯒ ꯖꯤꯃꯦꯜꯒꯤ ꯄꯥꯁꯋꯥꯔꯗ ꯑꯗꯨ ꯃꯁꯤꯗ ꯅꯝꯕꯤꯔꯣ, ꯑꯗꯨꯒ ꯚꯦꯔꯤꯐꯥꯏ ꯅꯝꯕꯤꯔꯣ꯫ ꯃꯗꯨꯒꯤ ꯃꯇꯨꯡꯗ ꯌꯦꯁ ꯑꯣꯜꯋꯦꯁ ꯅꯝꯕꯤꯔꯣ, ꯑꯗꯨꯒ ꯑꯣꯀꯦ ꯇꯧꯕꯤꯔꯣ꯫ ꯅꯣ thanks ꯅꯝꯕꯤꯔꯣ, ꯑꯗꯨꯒ ꯏꯝꯄꯦꯛ ꯇꯤꯚꯤ welcome message ꯊꯣꯛꯂꯛꯂꯒꯅꯤ꯫ ꯁꯤ ꯄ꯭ꯂꯁꯇ ꯅꯝꯕꯤꯔꯣ꯫ ꯃꯁꯤꯗꯒꯤ ꯏꯝꯄꯦꯛ ꯇꯤꯚꯤꯒꯤ ꯄ꯭ꯔꯣꯒ꯭ꯔꯥꯝꯁꯤꯡ ꯂꯥꯏꯚ ꯑꯃꯗꯤ ꯔꯦꯀꯣꯔꯗꯦꯗꯁꯤꯡ ꯑꯗꯨ ꯃꯤꯌꯥꯝꯅ ꯌꯦꯡꯕ ꯐꯪꯕꯤꯔꯒꯅꯤ꯫